ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯖꯃꯥꯟꯕꯤꯗꯨ ꯃꯀꯣꯛ ꯃꯔꯨ ꯏꯐꯥ ꯐꯥꯅ ꯃꯀꯣꯛꯇꯨ ꯍꯣꯠ ꯍꯣꯠꯇꯅ ꯍꯀꯥꯝ ꯋꯥ ꯋꯥ ꯆꯜꯂꯒ ꯍꯧꯒꯠꯂꯛꯂꯝꯃꯤ꯫ ꯃꯆꯥꯅꯨꯄꯤꯒꯤ ꯐꯤꯕꯝꯗꯨ ꯎꯕꯗ ꯃꯃꯥ ꯏꯕꯦꯝꯃꯗꯨꯗꯤ ꯇꯧꯔꯝꯕ ꯊꯕꯛꯀ ꯆꯞ ꯂꯦꯞꯂꯒ ꯁꯥꯎꯔꯤ ꯁꯥꯎꯔꯤ꯫ "ꯕꯦꯝꯃ, ꯅꯪꯕꯨ ꯅꯁꯝ ꯅꯅꯥꯗꯨꯗꯁꯨ ꯐꯥꯖꯤꯟ ꯄꯨꯟꯁꯤꯜꯂꯒ ꯍꯧꯒꯠꯂꯛꯄ ꯌꯥꯗ꯭ꯔꯣ? ꯌꯥꯍꯧꯅ ꯃꯔꯣꯜ ꯑꯃ ꯊꯦꯡꯉꯤꯕ, ꯃꯁꯥꯅ ꯃꯔꯣꯜ ꯑꯃ ꯅꯥꯟꯖꯗ꯭ꯔꯤꯕ ꯑꯁꯤꯕꯨ ꯂꯩꯁꯥꯕꯤꯅꯦꯌꯦ꯫ ꯕꯦꯝꯃ, ꯅꯪꯅꯦ ꯅꯌꯨꯝ ꯄꯥꯟꯕꯒ ꯑꯝꯇ ꯈꯪꯂꯔꯣꯏꯀꯣ꯫" "ꯑꯁ, ꯇꯥꯅꯤꯡꯗꯦꯀꯣ꯫ ꯑꯩꯈꯣꯏ ꯃꯥꯒꯤ ꯍꯧꯅꯕꯤ ꯍꯧꯔꯕ꯭ꯔꯥ ꯑꯃꯨꯛ? ꯅꯣꯡ ꯍꯦꯛ ꯉꯥꯟꯕꯒ ꯌꯨꯝ ꯄꯥꯟꯕ, ꯌꯨꯝ ꯄꯥꯟꯕ ꯍꯥꯏꯅ꯫ ꯌꯨꯝꯕꯨ ꯄꯥꯜꯂꯁꯨ ꯌꯥꯕ, ꯄꯥꯟꯗ꯭ꯔꯁꯨ ꯌꯥꯕꯁꯤꯕꯨ?" "ꯄꯥꯜꯂꯁꯨ ꯌꯥꯕ, ꯄꯥꯟꯗ꯭ꯔꯁꯨ ꯌꯥꯕ ꯍꯥꯏꯗꯤ ꯀꯩ? ꯍꯥ? ꯅꯠꯇꯦ, ꯅꯃꯥ ꯅꯄꯥ ꯑꯩꯈꯣꯏꯁꯤꯕꯨ ꯇꯛꯈꯥꯏꯗꯅ ꯁꯨꯝꯂꯒ ꯆꯥꯒꯦ ꯁꯤꯔꯥꯏꯕ? ꯍꯥ? ꯍꯦꯛꯇ ꯁꯨꯝꯒꯦ ꯁꯤꯅꯦꯕ ꯅꯪꯅ ꯈꯜꯂꯤꯁꯦ? ꯍꯥ? ꯈꯨꯝꯃꯨ, ꯈꯨꯝꯃꯨ ꯅꯆꯤꯟꯗꯣ!" "ꯑꯩ ꯑꯗꯨꯃꯛꯇꯤ ꯍꯥꯏꯈꯤꯗꯦꯗꯅ ꯏꯃꯥ꯫" "ꯍꯥꯏꯔꯦ ꯀꯥꯏꯅ꯫ ꯑꯗꯨ ꯍꯥꯏꯕ ꯅꯠꯇ꯭ꯔꯗꯤ ꯀꯔꯤ ꯇꯧꯔꯒ ꯂꯩꯒꯦ ꯍꯥꯏꯔꯤꯅꯣꯕ? ꯍꯥ? ꯅꯔꯤꯜꯅ ꯃꯔꯣꯜ ꯑꯃ ꯇꯜꯂꯤꯕ꯫ ꯑꯩꯈꯣꯏꯒꯤ ꯊꯕꯛꯇ ꯃꯇꯦꯡ ꯄꯥꯡꯕꯗꯤ ꯍꯥꯏꯔꯨꯅꯨ, ꯅꯀꯥ ꯐꯥꯎꯕ ꯂꯣꯏꯁꯤꯟꯕ ꯉꯝꯗꯦ꯫ ꯅꯀꯥ ꯑꯃꯨꯛ ꯊꯝꯈꯣꯅꯦ꯫ ꯅꯁꯥ ꯐꯥꯎꯕ ꯂꯣꯏꯁꯤꯟꯕ ꯉꯝꯗꯕ ꯅꯪꯕꯨ ꯑꯩꯈꯣꯏꯅ ꯊꯥꯛꯇ꯭ꯔꯗꯤ ꯂꯥꯏꯅ ꯊꯥꯗꯔꯛꯂꯒ ꯆꯥꯒꯗ꯭ꯔꯣ? ꯍꯥ? ꯆꯥꯒꯗ꯭ꯔꯥ ꯍꯥꯏꯕ?" "ꯑꯣ, ꯏꯃꯥ ꯍꯣꯏꯅ ꯈꯔ ꯊꯥꯛꯄꯁꯤꯒꯤ ꯃꯥꯂꯣꯝ ꯊꯝꯂꯝꯂꯤꯕ ꯋꯥ ꯑꯣꯏꯔꯦ꯫ ꯐꯩ, ꯐꯩ꯫ ꯀꯩꯗꯧꯗꯣꯏꯕ? ꯍꯥ? ꯀꯩꯗꯧꯗꯣꯏꯅꯣꯕ?" "ꯍꯣꯅꯦ, ꯉꯁꯤꯃꯛ ꯍꯦꯛꯇ ꯆꯦꯟꯈꯤꯗꯧꯔꯤꯕꯅꯤ꯫ ꯑꯗꯨ ꯑꯣꯏꯔꯗꯤ ꯅꯣꯏꯗ ꯌꯦꯠꯇ꯭ꯔꯦꯗꯅ, ꯑꯗꯨ ꯅꯠꯇ꯭ꯔꯣ ꯏꯃꯥꯅ ꯄꯥꯝꯃꯤꯁꯦ? ꯈꯪꯅꯤꯕ, ꯍꯣꯔꯦꯟ ꯍꯦꯛꯇ ꯆꯦꯟꯈꯤꯒꯦ ꯈꯪꯅꯤꯕ꯫" "ꯍꯩ, ꯉꯥꯏꯈꯣꯅꯦ ꯅꯪꯕꯣ, ꯑꯩꯅ ꯍꯥꯏꯁꯤ ꯇꯥꯈꯣꯅꯦ꯫ ꯏꯆꯦ, ꯉꯥꯡꯕ ꯁꯛꯄꯒ ꯑꯃꯠꯇ ꯇꯥꯗꯦꯕ꯫ ꯇꯜꯂꯤꯕ ꯃꯔꯤꯜꯁꯤꯒ ꯊꯕꯛ ꯏꯪꯈꯥꯡꯁꯨ ꯑꯃꯠꯇ ꯍꯩꯇꯅ ꯃꯌꯨꯝ ꯄꯥꯜꯂꯤꯅꯦꯗꯅ ꯄꯥꯟꯊꯣꯛꯈ꯭ꯔꯕꯗꯤ ꯂꯣꯏꯔꯦꯅꯦ꯫ ꯃꯤꯒꯤ ꯃꯌꯨꯝꯗ ꯃꯄꯥꯒ ꯑꯩꯒ ꯆꯤꯡꯊꯣꯛ ꯆꯤꯡꯊꯣꯛꯇꯅ ꯉꯥꯡꯕꯗ ꯁꯂꯥꯛ ꯁꯥꯕ ꯇꯥꯔꯦ꯫" ꯍꯥꯏꯅ ꯃꯅꯤꯇꯣꯝꯕꯤꯗꯨ ꯃꯥꯅ ꯊꯣꯛꯄ ꯉꯥꯡ ꯉꯥꯡꯗꯅ ꯊꯕꯛꯇꯣ ꯂꯣꯏꯁꯤꯟꯅꯕ ꯇꯧꯔꯤ꯫ ꯁꯣꯝꯗꯅ ꯃꯆꯥꯅꯨꯄꯤ ꯏꯕꯦꯝꯃꯗꯨꯁꯨ ꯐꯤ ꯐꯤ ꯀꯥꯝꯈꯩ ꯆꯪꯂꯛꯂꯒ ꯐꯃꯨꯡꯗꯨꯗ ꯉꯦꯛ ꯂꯥꯎꯅ ꯍꯦꯛ ꯐꯝꯊꯩ꯫ ꯑꯗꯨꯒ ꯃꯀꯣꯛꯇꯨ ꯍꯣꯠꯅ ꯍꯣꯠꯅ ꯃꯆꯤꯟꯗꯁꯨ ꯁꯣꯟꯕ ꯂꯦꯞꯂꯝꯗꯦ꯫ "ꯑꯁ, ꯁꯥꯎꯔꯤꯅꯤ ꯍꯥꯏꯅ ꯏꯃꯥꯗꯗꯤ ꯍꯣꯔꯦꯟ ꯆꯦꯟꯊꯣꯛꯈ꯭ꯔꯒꯦ ꯀꯥꯏꯅ ꯍꯥꯏꯔꯝꯃꯤ꯫ ꯑꯗꯨꯕꯨ ꯅꯨꯄꯥꯗꯤ ꯂꯩꯇ꯭ꯔꯦꯅꯦ ꯇꯧꯔꯤꯁꯦ꯫ ꯏ ꯀꯥꯕꯒꯤ ꯍꯥꯏꯔꯨꯔꯗꯤ ꯊꯣꯛ ꯆꯦꯟꯊꯣꯛꯈꯤꯕꯅ ꯐꯔꯕꯅꯤꯅꯦ꯫ ꯀꯅꯥꯒꯤ ꯅꯨꯡꯇꯤ ꯅꯨꯃꯤꯠ ꯈꯨꯗꯤꯡꯒꯤ ꯑꯩ ꯎꯕ ꯈꯨꯗꯤꯡꯒꯤ ꯍꯟꯇꯣꯛꯏ ꯉꯥꯡ, ꯍꯟꯖꯤꯜꯂꯤ ꯉꯥꯡ꯫ ꯑꯩꯁꯤꯕꯨ ꯃꯣꯏꯒꯤ ꯆꯩꯐꯝꯁꯤ ꯃꯉꯥꯏꯈ꯭ꯔꯦꯕ꯫ ꯑꯩꯅ ꯊꯣꯛ ꯆꯦꯟꯊꯣꯛꯈ꯭ꯔꯗꯤ ꯃꯣꯏꯅ ꯆꯩꯐꯝ ꯂꯩꯇ ꯋꯥꯅ ꯈꯥꯡꯒꯅꯤꯅ ꯇꯧꯕꯤꯕꯩ ꯋꯥꯅꯤ꯫ ꯑꯗꯨꯕꯨꯅꯦ, ꯌꯥꯝꯅ ꯍꯦꯟꯖꯤꯜꯂꯛꯂꯕꯗꯤ ꯀꯣꯛ ꯆꯦꯟꯊꯣꯛꯈ꯭ꯔꯒ ꯂꯣꯏꯔꯦ" ꯍꯥꯏꯅ ꯃꯇꯣꯝꯇ ꯃꯨꯔꯨꯝ ꯃꯨꯔꯨꯝ ꯁꯣꯜꯂꯤ꯫ ꯇꯥꯟꯖꯥꯗꯨꯗ ꯃꯅꯥꯎꯅꯨꯄꯤ ꯅꯥꯎꯇꯣꯝꯕꯤꯗꯨ ꯆꯥꯏꯊꯕ ꯂꯣꯏꯔꯒ ꯍꯦꯛ ꯆꯪꯂꯛꯄꯗ ꯃꯆꯦꯅ ꯂꯩꯔꯝꯂꯤꯕ ꯐꯤꯕꯝꯗꯨꯗ ꯏꯈꯪ ꯈꯪꯅ, "ꯏꯃꯥ! ꯑꯁ! ꯏꯆꯦ, ꯀꯩ ꯈꯨꯠꯂꯩꯅꯣ? ꯀꯩꯗꯧꯔꯒꯦ ꯑꯃꯨꯛ ꯅꯥꯎꯇꯣꯝꯕꯤ ꯅꯪꯅ ꯑꯌꯨꯛ ꯑꯉꯟꯕꯁꯤꯗ ꯑꯃꯨꯛ ꯕꯨꯠꯀ ꯑꯣꯛꯅꯕꯗꯧ ꯇꯧꯔꯛꯏꯗꯨꯅ? ꯌꯥꯝ ꯄꯛꯇꯦꯀꯣ!" "ꯀꯥꯏꯗꯒꯤ? ꯏꯆꯦꯒꯤ ꯂꯩꯔꯝꯂꯤꯕ ꯐꯤꯕꯝꯗꯨꯗꯕꯨ ꯀꯥꯏꯗꯒꯤ ꯈꯪꯗꯕ ꯑꯩ? ꯑꯩꯗꯤ ꯀꯥꯏꯗꯒꯤ ꯍꯤꯡꯆꯥꯕꯤꯅꯣ ꯍꯥꯏꯅ ꯈꯜꯂꯨꯔꯕꯅꯤ꯫" "ꯏꯁ, ꯀꯔꯤ? ꯑꯩꯕꯨ ꯍꯤꯡꯆꯥꯕꯤ ꯀꯥꯏ? ꯍꯥꯏꯗ꯭ꯔꯗꯤ ꯅꯁꯝꯅꯦ ꯅꯅꯥꯅꯦ ꯇꯧꯔꯤꯗꯨꯅ ꯄꯨꯡꯐꯥ ꯐꯥꯔꯦ꯫ ꯅꯃꯥꯏ ꯅꯃꯤꯠꯇꯨꯅ ꯈꯔꯦꯛꯂ ꯀꯩꯅꯣ, ꯑꯗꯒꯤ ꯅꯃꯤꯠꯀꯥꯗꯨꯅ ꯏꯃꯨ ꯃꯨꯔꯤꯈꯩ꯫ ꯅꯆꯤꯟꯗꯨꯅ ꯀꯔꯤꯅꯣ ꯃꯔꯣꯟ ꯃꯔꯤ ꯈꯪꯗꯕ ꯈꯔ ꯁꯣꯜꯂꯝꯃꯤꯕ? ꯑꯁ, ꯑꯩꯗꯤꯅꯦ ꯀꯤꯕ ꯑꯃ ꯑꯗꯨꯝ ꯌꯥꯎꯔꯕꯅꯤ꯫" "ꯍꯣꯅꯦ, ꯃꯤꯠꯁꯤꯗꯤꯅꯦ ꯀꯦꯕ ꯇꯝꯂꯤꯅꯦ ꯍꯥꯏꯅ ꯉꯔꯥꯡ ꯌꯦꯛꯂꯨꯕꯒꯤꯅꯤ꯫ ꯁꯝꯁꯤꯁꯨ ꯇꯥꯁꯤꯟꯕ ꯇꯟꯗꯅ ꯑꯗꯨꯝ ꯐꯥꯍꯜꯂꯕꯅꯤ꯫ ꯃꯨꯔꯨꯝ ꯃꯨꯔꯨꯝ ꯁꯣꯜꯂꯝꯃꯤꯗꯨꯅ ꯏꯃꯥꯅ ꯈꯠꯅꯕ ꯍꯧꯔꯛꯄꯒꯤꯅꯤ꯫ ꯇꯜꯂꯤ ꯈꯨꯇꯟꯗꯨꯒ ꯀꯩꯗꯧꯕꯩ ꯅꯃꯤꯠꯀꯥꯇꯨ ꯌꯦꯛꯁꯤꯜꯂꯨꯏꯅꯣ? ꯐꯖꯅ ꯇꯥꯊꯣꯛꯇ꯭ꯔꯗꯤ ꯃꯤꯅꯅꯦ ꯍꯤꯡꯆꯥꯕꯤ ꯃꯥꯜꯂꯦꯅ ꯑꯃꯨꯛ ꯅꯣꯛꯅꯕꯤꯕ ꯇꯥꯔꯦ꯫" "ꯅꯣꯛꯅꯅꯤꯡ ꯅꯣꯛꯅꯖꯁꯅꯨ꯫ ꯃꯣꯏꯅ ꯅꯣꯛꯅꯕꯒꯤ ꯋꯥꯗꯤꯅꯦ ꯑꯩꯗꯤ ꯅꯥꯗꯗꯤ ꯂꯥꯏꯔꯗꯅ ꯊꯨꯟꯗ ꯐꯥꯎ ꯍꯥꯞꯇꯦ꯫" "ꯍꯥꯞꯄꯣꯏ꯫ ꯃꯤꯅ ꯅꯪꯒꯤ ꯃꯔꯝꯗ ꯊꯤꯅ ꯊꯤꯅ ꯉꯥꯡꯅꯔꯗꯤ ꯅꯌꯨꯝ ꯄꯥꯟꯕꯒ ꯑꯝꯇ ꯈꯪꯂꯣꯏ ꯈꯪꯗ꯭ꯔꯤ꯫" "ꯌꯨꯝ ꯄꯥꯟꯕ, ꯌꯨꯝ ꯄꯥꯟꯕ꯫ ꯅꯣꯏ ꯃꯌꯥꯝꯅ ꯑꯩꯕꯨ ꯑꯁꯨꯛ ꯌꯥꯝ ꯌꯨꯝ ꯄꯥꯜꯍꯟꯅꯤꯡꯉꯤꯁꯤ ꯀꯩꯒꯤꯅꯣꯕ?" "ꯍꯣ, ꯃꯇꯝ ꯍꯦꯟꯈ꯭ꯔꯗꯤ ꯅꯌꯨꯝ ꯄꯥꯟꯕ ꯈꯪꯗꯕ ꯑꯔꯤꯕꯤ ꯍꯥꯏꯗꯣ ꯑꯣꯏꯗꯧꯔꯤꯕ, ꯑꯗꯨꯒꯤ ꯍꯥꯏꯕꯤꯕꯅꯤ꯫" "ꯌꯨꯝ ꯄꯥꯟꯕꯗꯣ ꯀꯌꯥꯝ ꯂꯨꯕ ꯊꯕꯛꯅꯤꯅ ꯈꯪꯉꯤꯕ? ꯑꯩ ꯍꯣꯔꯦꯟ ꯁꯣꯏꯗꯅ ꯆꯦꯟꯒꯦ, ꯌꯦꯡꯉꯣꯕ꯫" ꯍꯥꯏꯅ ꯊꯥꯖꯃꯥꯟꯕꯤꯗꯨ ꯐꯦꯠ ꯍꯥꯏꯗꯣꯛꯂꯒ ꯃꯅꯤꯡꯂꯣꯝꯗ ꯊꯣꯛꯈꯤꯔꯝꯃꯤ꯫ ꯅꯥꯎꯇꯣꯝꯕꯤꯗꯤ ꯃꯆꯦꯅ ꯍꯥꯏꯔꯝꯂꯤꯕꯗꯨ ꯐꯥꯒꯤꯅꯤ ꯈꯟꯗꯣꯛꯇꯨꯅ ꯃꯉꯛ ꯈꯖꯤꯛ ꯏꯜꯂꯒ ꯃꯆꯤꯟꯒꯗꯨ ꯆꯤꯡꯂꯒ, "ꯅꯨꯄꯥꯁꯨ ꯀꯣꯏꯗꯕ ꯃꯥꯅ ꯆꯦꯟꯅꯤ꯫ ꯌꯥꯝ ꯆꯦꯜꯂꯅꯤ꯫ ꯅꯨꯄꯥ ꯌꯥꯎꯗꯅ ꯆꯦꯟꯕ ꯌꯥꯕꯗꯧꯅ꯫ ꯄꯛꯇꯕꯅ ꯋꯥꯖꯔꯤ ꯑꯩꯗꯤ꯫" ꯍꯥꯏꯔꯒ ꯃꯥꯁꯨ ꯃꯥꯒꯤ ꯊꯣꯛꯄ ꯃꯐꯤ ꯍꯣꯡꯂꯒ ꯆꯥꯛꯈꯨꯝꯂꯣꯝꯗ ꯆꯪꯈꯤꯔꯝꯃꯤ꯫ ꯑꯁꯣꯝꯗꯅ ꯊꯥꯖꯃꯥꯟꯕꯤꯗꯨ ꯃꯆꯤꯟ ꯃꯌꯥ ꯁꯦꯡꯂꯤꯅꯦ ꯀꯥꯏꯅ ꯇꯧꯔꯤꯗꯨ ꯇꯛꯏꯔ ꯇꯛꯇ꯭ꯔꯤꯔ ꯈꯪꯗꯦ꯫ ꯑꯗꯨꯕꯨ ꯋꯥꯈꯜ ꯑꯃꯗꯅꯤ ꯃꯥꯅ ꯇꯧꯔꯤꯕꯗꯨ꯫ ꯑꯁꯨꯝꯅ ꯇꯔꯪ ꯑꯃꯗ ꯃꯣꯜꯂꯤ ꯃꯣꯜꯂꯤ ꯇꯛꯂꯤꯉꯩꯗꯨꯗ ꯃꯃꯥ ꯏꯕꯦꯝꯃꯗꯨ ꯑꯃꯨꯛ ꯃꯈꯨꯠ ꯆꯥꯝꯕꯅꯤ ꯍꯥꯏꯅ ꯆꯪꯂꯛꯄꯗ ꯃꯆꯥꯅꯨꯄꯤꯅ ꯂꯩꯔꯝꯂꯤꯕ ꯐꯤꯕꯝꯗꯨꯗ ꯈꯣꯟꯖꯦꯜ ꯀꯜꯂꯞꯅ, "ꯍꯥꯏ ꯑꯆꯧꯕꯤ, ꯀꯔꯤ ꯅꯆꯤꯟ ꯈꯨꯁꯦꯡꯅꯣ ꯇꯧꯔꯤꯗꯣ ꯍꯥ?" ꯊꯥꯖꯃꯥꯟꯕꯤ ꯈꯪꯄ꯭ꯔꯦꯛ ꯈꯪꯅ, "ꯏꯃꯥ! ꯏꯃꯥ! ꯀꯔꯤ ꯈꯨꯂꯥꯎ ꯆꯂꯥꯎꯅꯣ? ꯃꯤꯍꯨꯜꯒꯁꯦ ꯂꯣꯏ ꯄꯥꯏꯊꯣꯛꯈꯤꯗꯅ ꯇꯣꯛꯄ ꯇꯥꯔꯦꯃꯤ꯫ ꯑꯗꯨ ꯑꯣꯏꯔꯗꯤ ꯐꯔꯗꯧꯕꯅꯤ꯫ ꯀꯔꯤꯅꯣꯕ, ꯅꯆꯤꯟ ꯅꯌꯥ ꯁꯦꯡꯂꯤꯅꯦ ꯇꯧꯔꯤꯕꯗꯣ ꯈꯤꯇꯪꯁꯨ ꯀꯟꯅ ꯇꯛꯂꯒ ꯁꯠ ꯁꯠ ꯂꯣꯏꯁꯤꯟꯕ ꯌꯥꯗ꯭ꯔꯩꯕ? ꯁꯨꯝ ꯃꯣꯟꯗ꯭ꯔꯪ ꯇꯧꯗꯅ ꯅꯪ ꯑꯃ ꯌꯦꯡꯅꯤꯡꯒꯦ ꯍꯥꯏꯔꯤꯁꯤꯅꯤ꯫ ꯑꯩꯅ ꯃꯣꯏꯗ ꯌꯦꯡꯕꯤꯌꯣ ꯍꯥꯏꯕꯗꯧꯅ ꯑꯩ ꯍꯦꯛ ꯎꯕꯒ ꯉꯥꯡꯖꯅꯤꯡꯕ ꯑꯣꯏꯅ ꯍꯦꯛ ꯇꯧꯔꯗꯅ꯫ ꯍꯥꯏꯔꯒ ꯁꯦꯡꯉꯤ ꯈꯪꯗꯦ ꯁꯦꯡꯗꯦ ꯈꯪꯗꯦ ꯃꯆꯤꯟ ꯃꯌꯥꯗꯨ ꯁꯠ ꯁꯠ ꯁꯦꯡꯗꯣꯛꯂꯒ ꯃꯃꯥꯏ ꯃꯃꯤꯠꯇꯨ ꯀꯕꯛ ꯀꯕꯛ ꯇꯥꯊꯣꯛꯂꯒ ꯏꯃꯨꯡꯗ ꯆꯪꯈꯤꯔꯝꯃꯤ꯫ ꯑꯌꯨꯛ ꯆꯨꯞꯄꯗꯨꯃ ꯋꯥꯈꯜ ꯑꯃꯗ ꯑꯗꯨꯝ ꯇꯥꯎꯔꯒ ꯃꯇꯝꯗꯨ ꯍꯧꯍꯟꯈ꯭ꯔꯦ꯫ ꯆꯥꯛ ꯏꯁꯤꯡ ꯇꯣꯛꯂꯕ ꯃꯇꯨꯡꯗ ꯑꯃꯨꯛ ꯃꯈꯨꯠꯅ ꯈꯗꯥꯡꯗ ꯃꯦꯠꯂꯒ ꯃꯆꯤꯟꯗ ꯇꯞꯅ, "ꯑꯁ, ꯑꯩꯕꯨ ꯉꯁꯤꯁꯦ ꯆꯦꯟꯗꯕ ꯊꯣꯛꯂꯗꯤ ꯃꯣꯏꯅ ꯑꯩꯁꯦ ꯄꯉꯥꯡꯗ ꯉꯥꯡꯂꯒ ꯇꯣꯛꯄ ꯑꯣꯏꯅ ꯈꯟꯈ꯭ꯔꯅꯤꯗ꯫ ꯑꯗꯨꯕꯨ ꯂꯨꯔꯤꯕꯗꯤ ꯅꯨꯄꯥꯅꯤꯅꯦ꯫ ꯅꯨꯄꯥꯗꯤ ꯂꯩꯇ꯭ꯔꯕꯅꯤꯅ ꯀꯃꯥꯏꯅ ꯆꯦꯟꯅꯤ ꯇꯧꯔꯤꯁꯤꯗꯤ?" ꯍꯥꯏꯅ ꯃꯇꯣꯝꯇ ꯁꯣꯜꯂꯤ꯫ ꯇꯥꯟꯖꯥꯗꯨꯗ ꯃꯅꯥꯎꯅꯨꯄꯤ ꯅꯥꯎꯇꯣꯝꯕꯤꯗꯨ ꯃꯆꯦꯒꯤ ꯅꯥꯀꯜꯗ ꯒꯤꯠ ꯂꯥꯎꯅ ꯐꯝꯊꯔꯛꯂꯝꯃꯤ꯫ ꯑꯗꯨꯒ ꯃꯆꯦꯒꯤ ꯃꯄꯥꯝꯕꯣꯝꯗ ꯄꯣꯞ ꯄꯣꯞ ꯊꯥꯔꯛꯂꯒ, "ꯏꯆꯦ, ꯏꯆꯦ!" "ꯀꯩꯅꯣ? ꯀꯩꯗꯧꯔꯦ ꯍꯥꯏꯕꯅꯣ?" "ꯈꯣꯟꯗꯥꯁꯤ ꯌꯦꯡꯉꯨ꯫" "ꯈꯣꯟꯗꯥ ꯍꯥꯏꯕꯨ ꯀꯩꯅꯣ? ꯌꯥꯔꯦꯁꯦ, ꯑꯌꯨꯛꯇꯒꯤ ꯑꯗꯨꯝ ꯃꯪꯂꯒ ꯂꯩꯔꯤꯗꯨꯕꯨ ꯀꯩꯗꯧꯔꯦ ꯍꯥꯏꯕꯅꯣ?" "ꯀꯩꯁꯨ ꯇꯧꯗꯦꯗ, ꯋꯥꯈꯜ ꯑꯃ ꯁꯨꯝ ꯈꯜꯂꯝꯕꯅꯤ꯫" "ꯑꯗꯨꯃꯥꯏꯅ ꯅꯨꯃꯤꯠ ꯆꯨꯞꯄꯒꯤ ꯃꯣꯟꯗ꯭ꯔꯪ ꯇꯧꯗꯨꯅ ꯂꯩꯗꯣꯏ ꯁꯔꯨꯛꯄꯨꯗꯤ ꯀꯔꯤꯅꯣ ꯈꯟꯅꯕ ꯌꯥꯕ ꯊꯕꯛ ꯑꯝꯇꯪꯗꯤ ꯇꯧꯕ ꯌꯥꯕꯅꯤ꯫ ꯑꯇꯩꯃꯛ ꯇꯧꯗ꯭ꯔꯁꯨ ꯅꯁꯝ ꯅꯅꯥꯗꯨꯗ ꯑꯣꯏꯔꯁꯨ ꯅꯩꯊꯣꯛꯑꯣꯕ, ꯂꯨꯄꯧꯅ ꯂꯣꯏꯔꯦ꯫ ꯅꯐꯤ ꯅꯔꯣꯜꯒꯥꯗꯣ ꯈꯔꯁꯨ ꯁꯨꯗꯣꯛꯄ ꯌꯥꯕꯅꯤ꯫ ꯕꯦꯝꯃ, ꯑꯩꯒ ꯂꯩꯃꯤꯟꯅꯕꯒꯤ ꯐꯕꯅꯤ, ꯅꯠꯇ꯭ꯔꯗꯤ ꯅꯪꯅꯦ ꯃꯣ ꯆꯦꯟꯕ ꯁꯣꯏꯗ꯭ꯔꯕꯅꯤ꯫ ꯐꯃꯨꯡ ꯐꯥꯅꯨꯡꯒꯁꯦ ꯑꯩꯅ ꯂꯣꯏꯁꯤꯟꯕꯤꯕꯒꯤ ꯐꯕꯅꯤ, ꯅꯠꯇ꯭ꯔꯗꯤ ꯑꯁ ꯅꯪꯅꯦ ꯍꯥꯏꯁꯤꯅꯤ, ꯃꯥꯅ ꯊꯥꯡꯈꯤꯗꯅ ꯁꯣꯏꯔꯣꯏꯗꯕꯅꯤ꯫" ꯊꯥꯖꯃꯥꯟꯕꯤ ꯃꯅꯥꯎꯅꯨꯄꯤꯅ ꯑꯍꯜꯒ ꯁꯥꯒꯠꯇꯅ ꯉꯥꯡꯂꯛꯂꯤꯕ ꯑꯗꯨꯗ ꯀꯔꯤꯝꯇ ꯍꯥꯏꯗ ꯁꯥꯎꯅ ꯄꯩꯔꯞꯅ ꯌꯦꯡꯗꯨꯅ ꯂꯩꯔꯝꯃꯤ꯫ ꯅꯥꯎꯇꯣꯝꯕꯤꯁꯨ ꯉꯥꯡꯈꯩ ꯉꯥꯡꯊꯣꯛꯂꯨꯔꯒ ꯃꯆꯦꯔꯣꯝꯗ ꯌꯦꯡꯂꯛꯄꯗ ꯄꯩꯔꯞꯅ ꯌꯦꯡꯂꯒ ꯂꯩꯔꯝꯕꯗꯨꯗ ꯁꯥꯎꯔꯛꯄ ꯇꯥꯔꯦ ꯈꯟꯅ ꯑꯃꯨꯛ ꯅꯣꯛꯁꯤꯟꯅꯔꯒ, "ꯑꯩꯅ ꯍꯥꯏꯗꯤ ꯁꯨꯝ ꯈꯔ ꯈꯔ ꯇꯧꯕ ꯌꯥꯏ ꯍꯥꯏꯕꯅꯤꯗ꯫" "ꯆꯠꯊꯣꯛ ꯑꯥꯗ! ꯃꯤꯍꯨꯜꯅ ꯃꯤꯍꯨꯜ ꯀꯥꯡꯕꯅꯦ꯫ ꯅꯉꯣꯟꯗ ꯑꯣꯏꯅ ꯇꯥꯏꯅꯔꯛꯄ ꯁꯣꯏꯔꯣꯏ꯫ ꯃꯥꯏ ꯐꯅꯕ ꯍꯥꯏꯕꯤꯔꯒ ꯑꯩꯉꯣꯟꯗ ꯑꯣꯏꯅ ꯑꯣꯟꯁꯤꯜꯂꯒ ꯁꯥꯎꯕꯨ ꯁꯥꯎꯁꯤꯜꯂꯛꯏꯅꯦ꯫ ꯍꯥꯏꯕꯤꯔꯣꯏꯅ ꯑꯝꯇ꯫ ꯃꯣ ꯆꯦꯜꯂꯒ ꯑꯗꯨꯝ ꯂꯩꯌꯨ ꯏꯕꯦꯝꯃ ꯅꯪꯗꯤ꯫ ꯑꯗꯨꯅ ꯍꯦꯟꯅ ꯄꯛꯆꯩ꯫ ꯃꯁꯤ ꯌꯥꯝ ꯍꯧꯔꯦꯗ ꯃꯁꯦ꯫" ꯍꯥꯏꯅ ꯊꯥꯖꯃꯥꯟꯕꯤꯗꯨ ꯃꯅꯥꯎꯅꯨꯄꯤꯕꯨ ꯐꯨꯒꯦ ꯍꯥꯏꯒꯨꯝ ꯙꯞ ꯇꯧꯔꯝꯃꯤ꯫ ꯅꯥꯎꯇꯣꯝꯕꯤꯁꯨ ꯃꯆꯦꯒꯤ ꯙꯞꯇꯨꯗ ꯑꯁꯦꯡꯕꯒꯤ ꯐꯨꯔꯛꯂꯕꯗꯤ ꯈꯟꯅ ꯃꯃꯤꯠ ꯐꯥꯛꯆꯤꯜꯂꯝꯂꯒ ꯏꯃꯨꯡꯗ ꯆꯦꯟꯁꯤꯟꯈꯤꯔꯝꯃꯤ꯫ ꯊꯥꯖꯃꯥꯟꯕꯤ ꯃꯅꯥꯎꯅꯨꯄꯤꯅ ꯇꯧꯔꯝꯂꯤꯕꯗꯨ ꯃꯥꯕꯨ ꯎꯁꯤꯠꯇꯕꯅꯤ ꯈꯟꯅ ꯃꯆꯤꯟ ꯃꯈꯥ ꯐꯩꯔꯦꯡ ꯇꯨꯔꯦꯡ ꯆꯤꯡꯂꯒ ꯁꯨꯛꯇꯣꯛꯂꯒ, "ꯑꯩꯅ ꯅꯥꯜꯂꯣꯏ ꯍꯥꯏꯅ ꯅꯥꯟꯗꯕꯁꯤꯗ ꯃꯣꯏꯁꯦ ꯌꯥꯝ ꯑꯩꯉꯣꯟꯗ ꯍꯧꯔꯦꯕ꯫ ꯍꯧꯖꯤꯛ ꯑꯩꯅ ꯏꯁꯥꯁꯦ ꯈꯪꯅꯥꯟ ꯅꯥꯜꯂꯛꯑꯗꯤ ꯃꯣꯏ ꯁꯣꯏꯗꯅ ꯏꯀꯥꯏꯅꯤ ꯈꯪꯗ꯭ꯔꯤ" ꯀꯥꯏꯅ ꯍꯥꯏꯔꯒ ꯃꯇꯣꯝꯇꯁꯨ ꯅꯣꯛꯂꯤ꯫ ꯇꯥꯟꯖꯥꯗꯨꯗ ꯃꯇꯥꯔꯣꯏ ꯕꯤꯅꯥꯗꯨ ꯇꯍꯥ ꯇꯍꯥ ꯆꯪꯂꯛꯄꯅꯤ꯫ ꯃꯇꯥꯅ ꯃꯇꯣꯝꯇ ꯅꯣꯛꯂꯒ ꯂꯩꯔꯝꯕꯗꯨꯗ ꯄꯤꯁꯨꯝ ꯈꯖꯤꯛ ꯁꯨꯛꯅ, "ꯃꯁꯤꯕꯨ ꯉꯥꯎꯔ ꯖꯥꯠꯂꯅꯦ? ꯑꯩꯅ ꯍꯥꯏꯒꯦ ꯈꯟꯅ ꯂꯥꯛꯂꯤꯕ ꯋꯥꯁꯤꯒ꯫ ꯏ, ꯕꯤꯅꯥ, ꯅꯪ ꯂꯥꯛꯏꯔꯣ? ꯂꯥꯛꯑꯣ, ꯁꯤꯗ ꯐꯝꯃꯨ ꯂꯥꯛꯑꯣ꯫" "ꯍꯣꯏ" ꯍꯥꯏꯔꯒ ꯃꯆꯤꯟꯗ ꯇꯞꯅ, "ꯑꯩꯁꯦ ꯈꯪꯗꯤ ꯈꯪꯂꯤꯕ ꯃꯥꯜꯂꯦ꯫" "ꯀꯩꯅꯣ ꯃꯨꯔꯨꯝ ꯃꯨꯔꯨꯝ ꯁꯣꯜꯂꯤꯗꯨꯅ?" "ꯀꯩꯁꯨ ꯇꯧꯗꯦ꯫ ꯅꯇꯣꯝꯇ ꯀꯩꯗꯧꯔꯝꯃꯤꯅꯣ?" "ꯀꯩꯁꯨ ꯇꯧꯗꯦꯗ, ꯃꯣꯟꯗ꯭ꯔꯪ ꯁꯨꯝ ꯁꯥꯟꯅꯔꯝꯕꯅꯤ꯫" "ꯑꯩꯗꯤ ꯅꯇꯣꯝꯇ ꯅꯣꯛꯂꯒ ꯂꯩꯔꯝꯕꯗꯨꯗ ꯉꯥꯎꯕ ꯉꯥꯎꯔꯕ꯭ꯔꯥ ꯀꯩꯅꯣꯅ ꯈꯜꯂꯨꯔꯦ꯫ ꯏꯁ, ꯑꯩꯕꯨ ꯉꯥꯎꯕ ꯀꯥꯏꯅ꯫ ꯑꯁꯨꯃꯥꯏꯅ ꯁꯨꯝ ꯇꯧꯔꯒ ꯂꯩꯔꯦ ꯈꯪꯂꯃꯛꯇꯗ꯫ ꯑꯗꯣ ꯅꯪꯅ ꯂꯥꯛꯂꯤꯕꯨ ꯀꯔꯤ ꯂꯩꯒꯦ?" "ꯍꯣꯏ, ꯏꯕꯦꯝꯃꯍꯣꯏꯗꯤ ꯁꯛ ꯐꯖꯕꯅꯤꯅ ꯄꯥꯈꯪꯅ ꯄꯥꯝꯃꯤ, ꯀꯣꯏꯒꯦ ꯀꯥꯏꯅ ꯇꯛꯄꯗ ꯑꯩꯅꯦ ꯈꯥꯡꯕ ꯉꯝꯗꯗꯅ ꯂꯥꯛꯏꯕ꯫" "ꯍꯥ? ꯀꯅꯥꯅꯣ? ꯇꯥꯟꯕ ꯌꯥꯝ ꯆꯥꯔꯦ꯫ ꯀꯅꯥꯅꯣ ꯍꯥꯏꯋꯥꯅꯤ?" "ꯍꯥꯏꯒꯦꯍꯦ, ꯉꯥꯏꯉꯝꯗꯕ ꯑꯣꯏꯅ ꯇꯧꯔꯗꯅ꯫ ꯀꯅꯥꯅꯣ? ꯁꯠ ꯁꯠ ꯍꯥꯏꯔꯣ꯫ ꯑꯩꯅꯦ ꯈꯪꯅꯤꯡꯕꯅ ꯂꯣꯏꯔꯦꯕ꯫" "ꯃꯁꯤꯗꯤꯕ, ꯃꯁꯥꯁꯤꯅ ꯅꯥꯟꯖꯗ꯭ꯔꯤꯁꯤꯒ ꯅꯨꯄꯥꯒꯁꯨ ꯀꯣꯏꯅꯤꯡꯂꯤ ꯃꯥꯜꯂꯤ꯫" "ꯉꯥꯡꯗꯅ ꯂꯩꯔꯅꯨ ꯍꯥꯏꯋꯥꯅꯤ, ꯁꯠ ꯁꯠ ꯍꯥꯏꯔꯣꯕ꯫" "ꯍꯥꯏꯒꯦꯍꯦ꯫ ꯑꯇꯩ ꯅꯠꯇꯦ, ꯃꯃꯥꯡ ꯂꯩꯀꯥꯏꯒꯤ ꯇꯥ ꯄꯥꯛꯄꯗꯣ ꯈꯪꯕ ꯅꯠꯇ꯭ꯔꯣ? ꯑꯗꯨꯅ꯫" "ꯄꯥꯛꯄ, ꯄꯥꯛꯄ ꯍꯥꯏꯗꯤ? ꯑꯣ, ꯈꯪꯉꯦ, ꯈꯪꯉꯦ꯫ ꯃꯤꯒ ꯈꯔ ꯃꯨꯔꯪ ꯇꯧꯔꯒ ꯋꯥꯡꯇꯛ ꯇꯧꯕ ꯅꯨꯄꯥꯗꯣ ꯅꯠꯇ꯭ꯔꯣ?" "ꯍꯣꯏꯅꯦ꯫" "ꯑꯗꯨ ꯑꯣꯏꯔꯁꯨ ꯀꯥꯏꯗ꯭ꯔꯦꯗ꯫ ꯍꯣꯏꯗ ꯍꯦ, ꯍꯦꯛꯇ ꯁꯦꯝꯖꯤꯟꯕ ꯍꯥꯏꯗꯨꯅꯤ꯫ ꯀꯩꯅꯣ ꯅꯇꯣꯝꯇ ꯃꯨꯔꯨꯝ ꯃꯨꯔꯨꯝ ꯁꯣꯜꯂꯤꯗꯨꯅ?" "ꯕꯤꯅꯥ, ꯇꯥ ꯄꯥꯛꯄꯗꯣ ꯑꯩꯅ ꯍꯣꯏ ꯍꯥꯏꯔꯛꯑꯦ꯫ ꯑꯗꯣ ꯉꯁꯤ ꯍꯦꯛꯇ ꯆꯦꯜꯂꯁꯤ ꯍꯥꯏꯅ ꯑꯝꯇ ꯇꯝꯕꯤꯒꯦꯔꯥ?" "ꯀꯔꯤ? ꯉꯁꯤ ꯍꯦꯛꯇ?" "ꯍꯣꯏꯅꯦ, ꯉꯁꯤ ꯍꯦꯛꯇ ꯆꯦꯜꯂꯁꯤ ꯍꯥꯏꯔꯛꯑꯦ ꯍꯥꯏꯅ ꯅꯪꯅ ꯑꯝꯇ ꯇꯝꯂꯨꯆꯣꯕ꯫ ꯆꯠꯂꯣ꯫" "ꯀꯩꯅꯣ ꯑꯩꯕꯨ ꯇꯔꯪ ꯑꯃ ꯏꯆꯠ ꯆꯠꯂꯤ꯫ ꯃꯤꯅ ꯄꯥꯝꯃꯤ ꯅꯨꯡꯁꯤ ꯍꯥꯏꯔꯛꯄꯗ ꯉꯥꯏꯔꯤ꯫ ꯍꯦꯛꯇ ꯆꯦꯟꯁꯤꯟꯁꯤ ꯍꯥꯏꯕꯁꯤꯕꯨ ꯌꯥꯝꯅ ꯄꯥꯝꯃꯟꯕ ꯃꯥꯜꯂꯣꯏꯗ꯭ꯔꯣ?" "ꯑꯁ, ꯑꯗꯨꯗ ꯍꯥꯏꯗꯅ ꯇꯧ ꯂꯩꯔꯅꯨ꯫ ꯑꯩꯅ ꯍꯥꯏꯔꯤꯁꯦ ꯇꯧ꯫ ꯆꯠꯂꯣꯕ꯫ ꯆꯠꯂꯣ꯫ ꯄꯥꯎ ꯄꯨꯔꯛꯄ ꯅꯠꯇ꯭ꯔꯣ ꯅꯪꯅ? ꯄꯥꯎꯗꯨꯁꯨ ꯆꯣ, ꯇꯝꯂꯨꯔꯣ ꯆꯠꯂꯣꯕ꯫" "ꯑꯁ, ꯑꯩꯕꯨ ꯀꯔꯤ ꯅꯨꯡꯒꯤ ꯄꯥꯎ ꯄꯨꯖꯔꯛꯄꯅꯣ? ꯀꯣꯛꯀ ꯉꯥꯎꯔꯦꯗ ꯑꯩ" ꯍꯥꯏꯅ ꯕꯤꯅꯥꯗꯨꯗꯤ ꯃꯀꯣꯛ ꯍꯣꯠ ꯍꯣꯠꯇꯅ ꯊꯣꯛꯈꯤꯔꯝꯃꯤ꯫ ꯊꯥꯖꯃꯥꯟꯕꯤꯗꯤ ꯃꯥꯅ ꯊꯣꯛꯄ ꯋꯥꯈꯜ ꯑꯃꯗ ꯅꯨꯡꯉꯥꯏꯅ ꯃꯣꯃꯣꯟ ꯅꯣꯛꯇꯨꯅ ꯈꯨꯕꯥꯛꯀ ꯈꯨꯔꯒ, "ꯑꯩ ꯉꯁꯤ ꯆꯦꯟꯗꯣꯔꯦ꯫ ꯅꯨꯡꯉꯥꯏꯖꯔꯦꯗ꯫ ꯉꯁꯤ ꯍꯥꯏꯕ ꯅꯨꯃꯤꯠ ꯑꯁꯤꯗꯒꯤ ꯅꯨꯄꯥ ꯃꯌꯨꯝꯗ ꯅꯨꯡꯉꯥꯏꯅ ꯂꯩꯔꯨꯔꯅꯤ꯫ ꯀꯥꯟꯅꯗꯦ, ꯑꯝꯇ ꯀꯦꯔꯨꯈꯤꯒꯦꯗ ꯍꯩ" ꯍꯥꯏꯅ ꯏꯃꯨꯡꯂꯣꯝꯗ ꯃꯀꯦ ꯁꯦꯝꯕꯅꯤ ꯍꯥꯏꯅ ꯆꯦꯟꯁꯤꯟꯈꯤꯔꯝꯃꯤ꯫ ꯑꯁꯣꯝꯗꯅ ꯄꯥꯛꯄꯗꯣ ꯃꯥꯅ ꯈꯣꯏꯗꯥꯖꯕꯤ ꯅꯨꯄꯤ ꯑꯗꯨꯅ ꯄꯥꯝꯃꯤ ꯅꯨꯡꯁꯤ ꯍꯥꯏꯔꯨꯕꯗ ꯌꯥꯔꯛꯄꯗ ꯅꯠꯇꯅ ꯆꯦꯜꯂꯁꯤ ꯍꯥꯏꯔꯛꯏ ꯍꯥꯏꯕꯗꯨ ꯇꯥꯕꯗ ꯀꯔꯤꯅꯣ ꯀꯗꯥꯏꯅꯣ ꯍꯥꯏꯕ ꯈꯪꯗꯅ ꯅꯨꯡꯁꯤꯕꯤ ꯃꯥꯅ ꯍꯥꯏꯔꯛꯂꯕꯅꯤ ꯁꯥꯗꯅ ꯍꯔꯥꯎꯃꯟꯗꯅ, "ꯑꯁ ꯕꯤꯅꯥ, ꯅꯪꯅ ꯍꯥꯏꯁꯦ ꯁꯣꯏꯗꯤ ꯁꯣꯏꯗ꯭ꯔꯦꯀꯣ?" "ꯇꯥ ꯄꯥꯛꯄ, ꯁꯣꯏꯗ꯭ꯔꯦ꯫ ꯐꯥꯒꯤꯗꯤ ꯅꯠꯇꯦꯀꯣ?" "ꯅꯠꯇꯦꯕ, ꯑꯁꯦꯡꯕꯅꯤ꯫ ꯊꯥꯖꯃꯥꯟꯕꯤꯅ ꯇꯝꯃꯣ ꯍꯥꯏꯅ ꯂꯥꯛꯏꯅꯤ꯫ ꯇꯥ ꯄꯥꯛꯄꯒꯤꯁꯦ ꯑꯩꯅ ꯐꯥꯒꯤ ꯇꯧꯔꯤꯅꯦꯅ ꯈꯜꯂꯤꯔꯣ?" "ꯑꯗꯨꯏ ꯅꯠꯇꯦꯗ꯫ ꯁꯨꯝ ꯁꯨꯃꯥꯏꯅ ꯍꯥꯏꯔꯛꯀꯅꯤ ꯍꯥꯏꯁꯦ ꯊꯥꯖꯔꯨꯗꯕ꯫ ꯑꯗꯨꯒꯤ ꯏꯁꯥꯁꯦ ꯉꯛꯃꯟꯗꯅ ꯇꯧꯕꯅꯤꯗ꯫ ꯐꯔꯦ, ꯍꯣꯔꯦꯟ ꯅꯨꯃꯤꯗꯥꯡ ꯋꯥꯏꯔꯝꯗꯣ ꯑꯩꯅꯦ ꯃꯣꯏꯒꯤ ꯀꯣꯟꯊꯣꯡ ꯑꯗꯨꯋꯥꯏꯗ ꯉꯥꯏꯔꯝꯒꯦ꯫ ꯃꯥ ꯊꯣꯛꯇꯤ ꯊꯣꯛꯂꯛꯀꯅꯤꯀꯣ? ꯑꯁꯦꯡꯕꯒꯤ ꯊꯣꯛꯂꯛꯑꯣ ꯍꯥꯏꯅ ꯅꯪꯅ ꯈꯔ ꯇꯝꯕꯤꯔꯝꯃꯨ꯫" "ꯍꯣꯏ, ꯑꯗꯨꯗꯤ ꯑꯩꯁꯨ ꯆꯠꯂꯒꯦ꯫" "ꯍꯣꯏ, ꯍꯣꯏ, ꯍꯔꯥꯎꯕꯅ ꯁꯤꯔꯦꯗ ꯑꯩꯗꯤ꯫" ꯕꯤꯅꯥ ꯆꯠꯅ ꯆꯠꯅ ꯍꯥꯏꯐꯦꯠ ꯅꯨꯄꯥꯗꯨꯗꯁꯨ ꯍꯟ ꯍꯟꯗꯅ ꯌꯦꯡꯂꯝꯃꯤ, ꯑꯗꯨꯒ ꯋꯥꯈꯜꯗ ꯑꯁꯨꯝꯅꯁꯨ ꯈꯜꯂꯝꯃꯤ, "ꯀꯩꯅꯣ ꯑꯩꯅ ꯉꯁꯤ ꯎꯔꯤꯕ ꯃꯌꯥꯝꯁꯤꯕꯣ? ꯃꯪꯂ ꯇꯥꯏꯕꯪꯂ ꯑꯝꯇ ꯈꯪꯗ꯭ꯔꯦꯗ꯫ ꯃꯪ ꯑꯣꯏꯔꯝꯗꯅ ꯃꯤꯀꯞꯀ ꯐꯠ ꯊꯣꯛꯂꯗꯤ ꯐꯗꯧꯅꯤ꯫" ꯈꯟꯅ ꯕꯤꯅꯥꯗꯨ ꯇꯔꯪ ꯏꯆꯠ ꯆꯠꯅ ꯄꯥꯎꯗꯨ ꯃꯇꯥꯗ ꯇꯝꯕ ꯑꯃꯨꯛ ꯆꯠꯈꯤꯔꯝꯃꯤ꯫ ꯑꯗꯨꯝ ꯇꯧꯅ ꯊꯥꯖꯃꯥꯟꯕꯤꯗꯨ ꯋꯥꯈꯜ ꯏꯈꯟ ꯈꯟꯊꯗꯅ ꯃꯃꯥꯍꯣꯏ ꯏꯃꯨꯡꯒꯤ ꯃꯤꯗ ꯃꯨꯛꯂꯤꯕꯅꯤ ꯍꯥꯏꯗꯅ ꯀꯂꯛ ꯊꯣꯛꯅꯕ ꯍꯦꯛꯇ ꯆꯦꯟꯈꯤꯔꯝꯃꯤ꯫ ꯑꯁꯣꯝꯗꯅ ꯅꯨꯃꯤꯠ ꯇꯥꯁꯤꯜꯂꯛꯂꯕꯗꯨ ꯐꯥꯎꯕꯗ ꯃꯆꯥꯅꯨꯄꯤ ꯑꯍꯜ ꯑꯗꯨꯅ ꯍꯟꯖꯤꯜꯂꯛꯄ ꯀꯧꯕ ꯂꯩꯇꯕꯗꯨꯗ ꯃꯃꯥ ꯃꯄꯥ ꯑꯣꯏꯕ ꯃꯣꯏꯗꯤ ꯄꯥꯈꯠꯄꯅ ꯂꯣꯏꯔꯦ꯫ ꯃꯅꯤꯇꯣꯝꯕꯤꯅ, "ꯍꯩ, ꯑꯇꯣꯝꯕꯤꯌꯥ, ꯅꯆꯦꯗꯨꯕꯨ ꯀꯗꯥꯏ ꯆꯠꯀꯅꯤ ꯍꯥꯏꯔꯝꯒꯦ ꯍꯥꯏꯋꯥꯅꯤ?" "ꯏꯃꯥ, ꯑꯩꯉꯣꯟꯗꯗꯤ ꯀꯩꯝꯇ ꯍꯥꯏꯔꯝꯗꯤꯌꯦ꯫" "ꯃꯗꯨꯒꯤ ꯑꯉꯥꯡꯗꯣ ꯍꯟꯗ ꯍꯜꯂꯛꯈꯤꯁꯅꯨ, ꯈꯪꯅꯤꯕ꯫ ꯁꯤꯃ ꯑꯗꯨꯃ ꯆꯠꯀꯦꯁꯨ ꯍꯥꯏꯔꯝꯗꯦ꯫ ꯌꯨꯝꯗ ꯃꯤꯄꯥꯏꯔꯝꯒꯅꯤꯁꯨ ꯈꯟꯗꯦꯕ꯫" ꯑꯗꯨꯝꯅ ꯃꯃꯥꯗꯣ ꯃꯥꯅ ꯊꯣꯛꯄ ꯉꯥꯡ ꯉꯥꯡꯗꯅ ꯂꯩꯔꯤꯉꯩꯗ ꯃꯥꯒꯤ ꯅꯨꯄꯥꯗꯣ ꯃꯀꯣꯛ ꯍꯣꯠꯂꯒ ꯆꯪꯂꯛꯂꯝꯃꯤ꯫ "ꯅꯠꯇꯦ, ꯅꯆꯥꯅꯨꯄꯤꯗꯨꯕꯨ ꯕꯤꯅꯥ ꯍꯣꯏꯗꯒ ꯑꯝꯇ ꯂꯩꯍꯧꯗ꯭ꯔꯣ?" "ꯍꯩ, ꯕꯤꯅꯥꯅ ꯍꯥꯏꯕꯗ ꯆꯦꯜꯂꯝꯗꯧ ꯃꯥꯜꯂꯤ ꯍꯥꯏꯔꯛꯏꯅꯦ꯫" "ꯀꯔꯤꯕ? ꯆꯦꯟꯕ? ꯃꯥꯗꯤ ꯀꯗꯥꯏꯗꯒꯤ ꯅꯨꯄꯥ ꯈꯪꯅꯗꯅ ꯆꯦꯟꯗꯧꯔꯤꯕ?" "ꯑꯗꯨꯗꯤ ꯀꯅꯥꯅ ꯈꯪꯅꯤ?" "ꯑꯗꯨꯗꯁꯨ ꯍꯪꯂꯛꯄ ꯌꯥꯗ꯭ꯔꯣ? ꯍꯪꯕꯅꯦꯅ ꯍꯪꯂꯗꯤ꯫" "ꯀꯃꯥꯏ ꯍꯪꯗꯧꯔꯤꯒꯦ? ꯑꯩꯗꯤ ꯆꯨꯝꯅ ꯏꯆꯥ ꯅꯨꯄꯤ ꯂꯩꯕ꯭ꯔꯥ ꯍꯥꯏꯗꯪ ꯍꯪꯂꯨꯕꯅꯤ꯫ ꯑꯗꯨ ꯕꯤꯅꯥꯅ ꯑꯗꯨꯈꯛ ꯍꯥꯏꯔꯛꯄꯅꯤ꯫ ꯃꯃꯥꯒ ꯃꯄꯥꯒꯅ ꯍꯥꯏꯅꯔꯤꯕꯗꯨ ꯇꯥꯔꯒ ꯅꯥꯎꯇꯣꯝꯕꯤꯅ ꯃꯔꯛ ꯐꯠ ꯊꯠꯂꯒ, "ꯏꯃꯥ, ꯉꯁꯥꯏ ꯑꯌꯨꯛꯇꯒꯤ ꯏꯆꯦꯗꯣ ꯆꯦꯜꯂꯅꯤ ꯆꯦꯜꯂꯅꯤ ꯍꯥꯏꯔꯝꯂꯤꯕꯗꯣ ꯑꯁꯦꯡꯕꯒꯤ ꯑꯣꯏꯔꯕ ꯖꯥꯠꯅꯤ꯫ ꯑꯩꯈꯣꯏꯅ ꯈꯟꯖꯤꯜꯂꯨꯗꯕꯅꯤ꯫ ꯑꯗꯣ ꯁꯨꯃꯥꯏꯅ ꯃꯄꯥꯜꯁꯤꯗ ꯌꯦꯠꯅꯕꯅꯗꯤ ꯀꯥꯟꯅꯔꯔꯣꯏ꯫ ꯏꯃꯨꯡꯗ ꯆꯪꯂꯒ ꯀꯔꯤꯅꯣ ꯀꯔꯥꯏꯅꯣ ꯍꯥꯏꯗꯣ ꯈꯟꯅꯔꯨꯔꯁꯤ꯫" "ꯀꯔꯤꯕꯨ ꯈꯟꯅꯗꯧꯔꯤꯒꯦ? ꯍꯌꯦꯡ ꯄꯥꯎ ꯍꯜꯂꯛꯄ ꯉꯥꯏꯕ ꯅꯠꯇꯅ꯫" ꯍꯥꯏꯔꯝꯂꯒ ꯃꯅꯤꯇꯣꯝꯕꯤꯒꯤ ꯅꯨꯄꯥꯗꯨ ꯑꯗꯨꯃꯛ ꯏꯃꯨꯡꯗ ꯆꯪꯈꯤꯔꯝꯃꯤ꯫ ꯃꯆꯥꯅꯨꯄꯤ ꯑꯇꯣꯝꯕꯤꯁꯨ ꯃꯃꯥꯗ ꯆꯪꯂꯁꯤ ꯍꯥꯏꯒꯨꯝ ꯏꯪꯒꯤꯠ ꯇꯧꯔꯝꯂꯒ ꯑꯗꯨꯃꯛ ꯆꯪꯈꯤꯔꯝꯃꯤ꯫ ꯑꯗꯨꯕꯨ ꯃꯃꯥ ꯏꯕꯦꯝꯃ ꯃꯥꯗꯤ ꯅꯨꯡꯁꯥ ꯊꯤꯅ, "ꯀꯌꯥꯗ ꯂꯥꯏꯅ ꯆꯦꯜꯂꯗꯤ ꯄꯥꯎ ꯍꯜꯂꯛꯄ ꯉꯥꯏꯔ ꯂꯣꯏꯔꯦ ꯀꯥꯏꯅ꯫ ꯆꯦꯜꯂꯤ ꯆꯦꯟꯗꯦꯁꯨ ꯈꯪꯗꯅ, ꯀꯅꯥꯅ ꯈꯪꯕ ꯆꯦꯟꯕꯅꯤ ꯍꯥꯏꯅ ꯄꯨꯊꯣꯛꯂꯒ ꯍꯥꯠꯇꯣꯛꯄꯤꯔꯝꯕꯁꯨ, ꯂꯧꯕꯨꯛ ꯂꯝꯍꯥꯡꯗꯒ ꯇꯥꯔꯒ ꯂꯩꯔꯝꯂꯕꯗꯤ ꯑꯩꯗꯤ ꯃꯥꯡꯖꯔꯦꯗꯀꯣ꯫ ꯏꯃꯥꯒꯤ ꯏꯕꯦꯝꯃ, ꯅꯪꯁꯤ ꯋꯥꯈꯜ ꯂꯥꯏꯃ ꯌꯥꯎꯗꯦꯗꯀꯣ, ꯋꯥꯈꯜ ꯂꯥꯏꯃ ꯌꯥꯎꯗꯦ꯫" ꯃꯥꯅ ꯑꯗꯨꯝꯅ ꯉꯥꯡꯗꯅ ꯂꯩꯕꯗꯨ ꯇꯧꯔꯝꯂꯅꯤ ꯈꯪꯕꯅ ꯃꯥꯒꯤ ꯅꯨꯄꯥꯅ ꯏꯃꯨꯡꯗꯒꯤ ꯈꯣꯟ ꯈꯔ ꯀꯜꯂꯞꯅ, "ꯅꯪꯅ ꯑꯗꯨꯗ ꯇꯛꯁꯤ ꯁꯣꯟꯕꯅ ꯀꯥꯟꯅꯔꯣꯏ꯫ ꯆꯪꯉꯛꯎ ꯌꯥꯔꯦ, ꯀꯩꯗꯧꯒꯦ ꯅꯪꯕꯣ?" "ꯍꯣꯏꯍꯦ, ꯆꯪꯂꯛꯀꯦ꯫ ꯃꯄꯥꯅꯦꯅ ꯃꯆꯥꯅꯨꯄꯤꯁꯤ ꯆꯦꯟꯈ꯭ꯔꯦꯔꯒ ꯃꯇꯨ ꯈꯖꯤꯛ ꯐꯥꯎꯕ ꯆꯨꯡꯗꯦꯕ꯫" ꯍꯥꯏꯅ ꯃꯅꯤꯇꯣꯝꯕꯤꯗꯨ ꯉꯥꯡ ꯉꯥꯡꯗꯅ ꯏꯃꯨꯡꯗ ꯆꯪꯈꯤꯔꯝꯃꯤ꯫ ꯊꯤꯜꯂꯛꯄꯒꯤ ꯅꯣꯡꯉꯥꯟꯕꯗꯨ ꯊꯥꯖꯃꯥꯟꯕꯤ ꯍꯥꯟꯅꯒꯨꯝꯅ ꯑꯗꯨꯃꯛ ꯌꯥꯍꯧꯗꯨ ꯊꯦꯡꯅ ꯍꯧꯒꯠꯂꯛꯂꯝꯃꯤ꯫ ꯃꯆꯦꯅ ꯊꯦꯡꯅ ꯍꯧꯒꯠꯂꯛꯄꯗꯨꯗ ꯃꯅꯥꯎꯅꯨꯄꯤ ꯅꯥꯎꯇꯣꯝꯕꯤꯅ ꯅꯨꯡꯁꯥ ꯊꯤꯕꯣꯏ ꯀꯩꯕꯣꯏ, "ꯏꯆꯦ, ꯅꯪꯕꯨ ꯆꯦꯜꯂꯨꯔꯦ ꯍꯥꯏꯔꯗꯤ ꯌꯥꯍꯧꯗꯣ ꯈꯤꯇꯁꯨ ꯉꯟꯅ ꯍꯧꯒꯠꯄ ꯀꯩꯗꯧꯒꯦ? ꯅꯪꯒꯤ ꯂꯤꯆꯠ ꯁꯥꯖꯠꯇꯣ ꯑꯗꯨꯝ ꯍꯣꯡꯗ꯭ꯔꯗꯤ ꯍꯌꯦꯡꯋꯥꯏꯅꯦ ꯃꯤꯒꯤ ꯃꯌꯨꯝꯗꯨꯗ ꯆꯟꯅꯗꯗꯅ ꯊꯨꯝ ꯈꯨꯌꯥ ꯑꯃ ꯐꯥꯎꯕ ꯊꯥꯛꯄ ꯅꯪꯗꯅꯅꯦ ꯍꯜꯂꯛꯄꯅ ꯍꯥꯟꯕ ꯇꯥꯔꯤꯃꯤ ꯅꯪꯕꯣ꯫" "ꯏꯁ, ꯑꯉꯥꯡ ꯅꯪꯅ ꯀꯔꯤ ꯈꯪꯗꯅ ꯏꯃꯥ ꯍꯦꯛ ꯁꯥꯒꯠꯂꯛꯑꯗꯅ꯫ ꯅꯠꯇꯦ, ꯃꯧꯁꯦ ꯑꯩꯒꯤ ꯃꯍꯨꯠ ꯅꯪꯅ ꯍꯦꯛ ꯑꯣꯏꯔꯨꯔꯣꯗꯅ꯫ ꯆꯦꯡꯈꯩ ꯆꯦꯟꯊꯣꯛꯂꯨꯔꯒ ꯃꯧ ꯑꯣꯏꯕꯁꯨ ꯑꯃꯨꯛ ꯇꯜꯂꯤ ꯃꯥꯜꯂꯦꯅꯦ꯫" "ꯇꯟꯕꯒꯤ ꯋꯥ ꯅꯠꯇꯦ, ꯅꯪꯅ ꯑꯍꯩ ꯑꯄꯥ ꯁꯥꯗꯅ ꯍꯥꯏꯕꯗꯨꯒꯤ ꯍꯥꯏꯕꯅꯤ꯫" "ꯑꯆꯧꯕꯤ, ꯅꯅꯥꯎꯅ ꯍꯥꯏꯁꯨ ꯍꯥꯏꯕꯅꯤ꯫ ꯅꯪꯕꯨ ꯆꯦꯜꯂꯨꯔꯕꯅꯤ, ꯈꯔ ꯂꯩꯔꯕꯗꯤ ꯂꯨꯍꯣꯡꯁꯦ ꯍꯥꯏꯔꯛꯂꯅꯤ꯫ ꯑꯗꯨꯅ ꯅꯪꯒꯤ ꯂꯤꯆꯠ ꯁꯥꯖꯠꯇꯨ ꯈꯤꯇꯗꯤ ꯍꯣꯡꯗꯣꯛꯎ ꯀꯩꯗꯧꯒꯦ ꯏꯕꯦꯝꯃ?" "ꯑꯁ, ꯈꯪꯉꯤ ꯌꯥꯔꯤꯕ, ꯅꯣꯏꯅ ꯍꯥꯏꯗ꯭ꯔꯁꯨ ꯑꯩ ꯂꯣꯏ ꯈꯪꯉꯤ ꯀꯩꯗꯧꯔꯒꯦ? ꯂꯩꯁꯥꯔꯤ ꯍꯥꯏꯅ ꯈꯔ ꯅꯨꯡꯉꯥꯏꯊꯣꯛꯄꯁꯤꯗ ꯅꯣꯏꯅꯁꯨ ꯌꯥꯝꯅ ꯀꯜꯂꯛꯏꯁꯤ ꯀꯩꯒꯤꯅꯣꯕ?" "ꯕꯦꯝꯃ, ꯅꯪꯕꯨ ꯁꯤꯗ ꯍꯩꯅꯕꯤ ꯁꯥꯖꯠ ꯃꯌꯥꯝꯗꯣ ꯅꯨꯄꯥ ꯃꯌꯨꯝꯗꯁꯨ ꯄꯥꯛ ꯍꯦꯛꯇ ꯍꯣꯡꯗꯣꯛꯄ ꯉꯝꯂꯣꯏꯗꯧꯔꯤꯕꯅꯤ꯫ ꯑꯗꯨꯅ ꯈꯔ ꯈꯔ ꯁꯦꯝꯗꯣꯛꯂꯒ ꯊꯕꯛ ꯏꯪꯈꯥꯡ ꯇꯧꯕꯁꯨ ꯇꯝꯁꯤꯜꯂꯨ ꯀꯩꯗꯧꯒꯦ ꯅꯪꯕꯨ?" ꯇꯥꯖꯅꯤꯡꯗ꯭ꯔꯦꯗ꯫ ꯏꯄꯥꯝ ꯈꯥꯕꯩ ꯑꯃ, ꯏꯋꯥ ꯈꯥꯕꯩ ꯑꯃ ꯍꯥꯏꯅꯔꯤꯕꯗꯨꯅꯤ꯫ ꯅꯨꯄꯤꯗꯤꯅꯦ, ꯃꯄꯥꯝꯗ ꯂꯩꯔꯤꯉꯩꯗ ꯐꯅ ꯁꯨꯅꯤꯡꯗ꯭ꯔꯁꯨ, ꯅꯨꯄꯥ ꯃꯌꯨꯝ ꯌꯧꯔꯕꯗꯤ ꯊꯕꯛ ꯐꯕꯤ ꯑꯗꯨꯝ ꯑꯣꯏ ꯍꯥꯏꯗꯨꯅꯤ꯫ ꯑꯗꯨꯅ ꯑꯩꯁꯨ ꯍꯌꯦꯡꯋꯥꯏ ꯅꯨꯄꯥ ꯃꯌꯨꯝ ꯌꯧꯔꯒ ꯑꯣꯏꯅ ꯀꯟꯅ ꯁꯨꯔꯨ ꯅꯣꯝꯂꯨꯔꯒꯦ꯫" "ꯑꯣ, ꯑꯗꯨꯗꯤ ꯅꯪꯗꯤ ꯅꯋꯥ ꯃꯌꯨꯝꯗ ꯅꯔꯅꯥꯏ ꯁꯨꯔꯨꯅꯕ ꯍꯥꯏꯗꯅ ꯅꯄꯥꯡꯒꯜꯗꯣ ꯊꯥꯛꯂꯤꯕ ꯑꯣꯏꯔꯦ꯫ ꯑꯗꯨ ꯅꯠꯇꯦꯕ ꯏꯃꯥ, ꯁꯤꯗꯁꯨ ꯑꯃꯨꯛ ꯋꯥꯅ ꯁꯨꯔꯣ, ꯅꯨꯄꯥ ꯃꯌꯨꯝꯗꯁꯨ ꯑꯃꯨꯛ ꯋꯥꯅ ꯁꯨꯔꯣ꯫ ꯑꯗꯨꯗꯤ ꯑꯩꯈꯣꯏꯒꯤ ꯄꯨꯟꯁꯤꯗ ꯀꯔꯤ ꯅꯨꯡꯉꯥꯏꯕ ꯐꯪꯗꯣꯔꯤꯒꯦ? ꯑꯗꯨꯒꯤ ꯈꯔ ꯅꯨꯡꯉꯥꯏꯊꯣꯛꯄꯅꯦꯕ꯫" ꯃꯁꯤ, ꯌꯦꯡꯉꯨꯅꯦ ꯃꯁꯦ꯫ ꯃꯥꯅ ꯉꯝꯅꯕ ꯑꯗꯨꯃꯛ ꯈꯨꯝꯃꯦꯕ꯫ ꯃꯆꯤꯟꯁꯦ ꯄꯥꯈꯨꯝ ꯁꯨꯛꯋꯥꯠ ꯍꯦꯛ ꯋꯥꯠꯇꯦꯕ ꯃꯁꯤ꯫ ꯍꯥꯏꯅ ꯃꯃꯥ ꯏꯕꯦꯝꯃꯗꯨ ꯃꯆꯥꯅꯨꯄꯤꯒ ꯑꯣꯟꯁꯤꯟꯅꯔꯒ ꯉꯥꯡꯅꯕ ꯇꯟꯗꯨꯅ ꯃꯥꯅ ꯊꯣꯛꯄ ꯇꯧꯖꯔꯁꯅꯨ ꯍꯥꯏꯅ ꯊꯣꯔꯛꯂꯝꯃꯤ꯫ ꯊꯥꯖꯃꯥꯟꯕꯤ ꯃꯥꯁꯨꯅꯤ, ꯃꯥꯅ ꯊꯣꯛꯄ ꯃꯌꯨꯝ ꯄꯥꯜꯂꯒ ꯀꯔꯝꯅ ꯂꯩꯕ, ꯀꯔꯤ ꯆꯥꯕ ꯍꯥꯏꯅ ꯃꯥꯅ ꯊꯣꯛꯄ ꯅꯨꯡꯉꯥꯏꯕ ꯇꯔꯪ ꯑꯃꯗ ꯇꯥꯎꯔꯤ꯫ ꯋꯥꯈꯜ ꯆꯥꯟꯅꯩ ꯈꯪꯗꯦ, ꯆꯥꯟꯅꯗꯦ ꯈꯪꯗꯦ, ꯇꯥꯟ ꯆꯥꯔꯦ ꯍꯥꯏꯅ ꯑꯗꯨꯃꯛ ꯆꯦꯜꯂꯨꯔꯕꯅꯤꯅ, ꯑꯍꯜꯁꯤꯡꯅ ꯃꯇꯥꯡꯁꯨ ꯆꯥꯔꯦ ꯈꯟꯅ ꯄꯟꯊꯗ ꯑꯗꯨꯃꯛ ꯃꯄꯣꯠ ꯃꯆꯩ ꯈꯔ ꯍꯥꯞꯂꯒ ꯂꯨꯍꯣꯡꯊꯣꯛꯄꯤꯔꯝꯃꯤ꯫ ꯃꯧ ꯑꯅꯧꯕꯤꯅꯤ ꯍꯥꯏꯅ ꯅꯣꯡ ꯅꯤꯅꯤꯗꯤ ꯃꯇꯧ ꯌꯥꯝꯅ ꯃꯥꯜꯍꯜꯂꯝꯃꯤ꯫ ꯑꯗꯨꯕꯨ ꯍꯨꯝꯅꯤ ꯁꯨꯔꯛꯄꯗꯒꯤ ꯏꯟꯕ ꯉꯝꯗ ꯃꯥꯡꯒꯣꯜꯗ ꯆꯥꯏꯔꯤꯕꯗꯨ ꯎꯔꯒ ꯋꯥꯗꯅ ꯃꯈꯣꯡ ꯇꯤꯡꯊꯣꯛꯇꯨꯅ ꯐꯝꯂꯒ ꯃꯆꯤꯟꯗ ꯁꯣꯜꯂꯤ꯫ "ꯍꯩ, ꯋꯥꯏꯗꯦ꯫ ꯑꯩꯗꯤ ꯌꯨꯝ ꯄꯥꯟꯕꯁꯦ ꯅꯨꯡꯉꯥꯏꯒꯗ꯭ꯔꯥ ꯈꯟꯅ ꯄꯥꯜꯂꯛꯄꯅꯤ꯫ ꯑꯗꯨꯕꯨ ꯑꯣꯟꯊꯣꯛꯅ ꯋꯥꯕꯅ ꯂꯣꯏꯔꯦꯗ꯫" ꯇꯥꯟꯖꯥꯗꯨꯗ ꯃꯅꯦꯝ ꯏꯕꯦꯝꯃꯗꯨꯁꯨ ꯅꯨꯡꯊꯤꯜꯒꯤ ꯉꯥꯏꯍꯥꯛ ꯎꯏꯔꯨꯔꯒ ꯃꯄꯥꯜꯗ ꯊꯣꯛꯂꯛꯄꯗ ꯃꯃꯧꯅ ꯂꯩꯔꯝꯂꯤꯕ ꯐꯤꯕꯝꯗꯨ ꯍꯦꯛ ꯎꯔꯨꯔꯦ꯫ ꯃꯥꯗꯤ ꯎꯏꯔꯨꯝ ꯎꯏꯔꯨꯝ ꯎꯏꯊꯔꯨꯔꯒ ꯊꯣꯛꯂꯛꯄꯅ ꯃꯃꯤꯠ ꯃꯅꯥꯗꯨꯁꯨ ꯇꯔꯪ ꯏꯆꯠ ꯆꯠꯄ ꯑꯣꯏꯕꯅ ꯃꯈꯨꯠꯅ ꯃꯃꯤꯠꯇꯨ ꯅꯣꯏꯔꯒ, "ꯀꯔꯤꯅꯣꯅꯦ ꯑꯩꯅ ꯎꯔꯤꯕꯁꯤꯕꯣ?" ꯍꯥꯏꯅ ꯉꯛꯅ ꯁꯨꯛꯇꯣꯛꯂꯒ ꯌꯦꯡꯂꯤꯉꯩꯗꯨꯗ ꯃꯃꯧ ꯅꯨꯄꯤ ꯑꯗꯨꯁꯨ ꯃꯥꯏ ꯑꯣꯟꯊꯣꯔꯛꯄꯒ ꯃꯄꯥ ꯆꯥꯅꯔꯨꯔꯦ꯫ ꯑꯗꯨꯅ ꯈꯪꯄ꯭ꯔꯦꯛ ꯍꯦꯛ ꯈꯪꯅ ꯀꯟꯇꯛꯅ, "ꯏꯃꯥ! ꯀꯔꯤꯅꯣꯅꯦ? ꯑꯁ, ꯑꯩꯗꯤ ꯏꯃꯥꯅ ꯌꯦꯡꯂꯝꯂꯤꯕ ꯈꯨꯌꯦꯡꯗꯨꯗ ꯈꯪꯕꯨ ꯈꯪꯉꯨꯔꯦ꯫" "ꯕꯦꯝꯃ, ꯑꯩꯗꯤ ꯅꯪꯅ ꯂꯩꯔꯝꯂꯤꯕ ꯈꯨꯂꯩꯗꯨꯗ ꯅꯨꯃꯤꯠ ꯆꯞ ꯌꯨꯡꯕꯁꯤꯗ ꯀꯗꯥꯏꯗꯒꯤ ꯂꯥꯏꯔ ꯀꯔꯤꯅꯣ ꯍꯥꯏꯗꯅ ꯌꯦꯡꯂꯤꯕꯅꯤꯅꯦ꯫ ꯑꯁ, ꯂꯣꯏꯔꯦ꯫" ꯍꯥꯏꯅ ꯊꯥꯖꯃꯥꯟꯕꯤꯗꯨ ꯐꯨꯛ ꯍꯧꯒꯠꯂꯒ ꯃꯐꯤ ꯃꯔꯣꯜꯗꯨ ꯎꯐꯨꯜ ꯋꯥꯏꯐꯨꯜꯗꯨ ꯐꯠ ꯐꯠ ꯀꯟꯊꯣꯛꯂꯝꯃꯤ꯫ "ꯕꯦꯝꯃ, ꯏꯃꯨꯡ ꯃꯥꯡꯒꯣꯜꯁꯦ ꯈꯨ ꯈꯨ ꯌꯧꯔꯦ꯫ ꯑꯝꯇ ꯁꯤꯠꯆꯤꯟ ꯁꯦꯡꯖꯤꯟ ꯇꯧ꯫" "ꯍꯣꯏ, ꯏꯃꯥ," ꯍꯥꯏꯔꯒ ꯊꯥꯖꯃꯥꯟꯕꯤꯗꯨ ꯃꯆꯤꯟꯗꯨ ꯄꯩꯊꯣꯛꯂꯒ ꯏꯃꯨꯡꯗ ꯒꯝ ꯒꯝ ꯊꯥꯡꯂꯒ ꯆꯪꯈꯤꯔꯝꯃꯤ꯫ ꯃꯃꯧꯒꯤ ꯃꯇꯧꯗꯨꯗ ꯀꯕꯣꯛꯂꯩ ꯃꯥꯅ ꯑꯃꯨꯛ ꯃꯆꯤꯟꯗꯨ ꯈꯖꯤꯛ ꯄꯩꯊꯣꯛꯂꯒ, "ꯑꯁꯤꯕꯨ ꯃꯧꯅꯦ ꯇꯧꯔꯤꯁꯦ ꯄꯨꯔꯥ ꯑꯉꯥꯡ ꯃꯆꯥꯗꯧꯅ ꯇꯧꯔꯤꯕꯁꯤꯕꯨ ꯀꯝꯗꯧꯗꯣꯏꯅꯣ ꯈꯪꯗ꯭ꯔꯦꯗ" ꯍꯥꯏꯅ ꯃꯅꯦꯝ ꯏꯕꯦꯝꯃꯗꯨꯁꯨ ꯆꯪꯈ꯭ꯔꯤꯕ ꯃꯃꯧ ꯑꯗꯨꯕꯨ ꯌꯦꯡꯂꯒ ꯉꯥꯡꯍꯧꯔꯝꯃꯤ꯫ ꯅꯨꯃꯤꯠ ꯑꯗꯨꯃ ꯍꯧꯈ꯭ꯔꯕ ꯃꯇꯨꯡ ꯃꯊꯪꯒꯤ ꯑꯌꯨꯛꯇꯨ ꯊꯥꯖꯃꯥꯟꯕꯤꯗꯨ ꯆꯥꯛꯈꯨꯝꯗ ꯆꯥꯛ ꯊꯣꯡꯂꯤꯅꯤ ꯍꯥꯏꯅ ꯇꯧꯔꯤꯕꯗꯨ ꯃꯀꯣꯛꯇꯨ ꯍꯥꯀꯠꯆꯔꯛꯇꯨꯅ ꯁꯥꯎꯔꯤ ꯁꯥꯎꯔꯤ, "ꯑꯁ, ꯀꯣꯛꯁꯤꯁꯨ ꯍꯥꯀꯠꯆꯕꯅ ꯂꯣꯏꯔꯦꯗ꯫ ꯆꯤꯡꯅ ꯃꯔꯣꯜ ꯑꯃ ꯆꯥꯛꯇꯕꯅꯤ, ꯀꯣꯛꯁꯤꯅ ꯃꯔꯣꯜ ꯑꯃ ꯍꯥꯀꯠꯆꯕꯅꯤ꯫ ꯑꯩꯅꯦ ꯏꯁꯦ ꯀꯥꯔꯛꯇꯅ ꯁꯝꯁꯤꯁꯨ ꯃꯩꯇꯥꯟ ꯑꯃ ꯋꯥꯏꯔꯒ ꯀꯣꯛ ꯃꯩ ꯊꯥꯗꯣꯛꯀꯅꯤꯀꯣ" ꯍꯥꯏꯅ ꯊꯥꯖꯃꯥꯟꯕꯤꯗꯨ ꯁꯧ ꯁꯧ ꯂꯥꯎꯅ ꯃꯈꯨꯠ ꯑꯅꯤꯃꯛ ꯆꯪꯗꯅ ꯒꯣꯔꯣ ꯒꯣꯔꯣ ꯍꯣꯠꯂꯝꯃꯤ꯫ ꯂꯣꯏꯔꯒ ꯃꯈꯨꯠ ꯃꯁꯥꯒꯥꯗꯨ ꯍꯥꯝꯗꯣꯛꯇ ꯏꯟꯁꯥꯡ ꯃꯅꯥꯗꯨ ꯃꯜꯂꯤꯅꯤ ꯍꯥꯏꯅ ꯇꯧꯔꯝꯃꯤ꯫ ꯇꯧꯔꯤꯕꯗꯨ ꯍꯦꯛ ꯃꯅꯦꯝ ꯏꯕꯦꯝꯃ ꯃꯥꯅ ꯏꯃꯨꯡ ꯆꯪꯂꯛꯄꯗ ꯎꯔꯨꯔꯦ꯫ ꯇꯧꯔꯤꯕꯗꯨ ꯎꯕꯗ ꯄꯤꯁꯨꯝꯗꯨ ꯑꯔꯩꯈꯩ ꯁꯨꯛꯆꯤꯜꯂꯒ ꯃꯆꯤꯟꯗ, "ꯑꯁ, ꯂꯣꯏꯔꯦꯅꯦ ꯇꯧꯔꯤꯁꯦ꯫ ꯃꯀꯣꯛꯁꯦ ꯍꯣꯠꯀꯦ ꯍꯥꯏꯔꯗꯤ ꯃꯈꯨꯠ ꯃꯁꯥꯁꯤꯗꯁꯨ ꯍꯥꯝꯗꯣꯛꯀꯦ ꯍꯥꯏꯗꯦꯕ꯫ ꯃꯀꯣꯛꯁꯤ ꯄꯥꯏꯔꯨꯔꯒ ꯍꯥꯝꯗꯣꯛꯇꯕꯤꯗ ꯍꯦꯛꯇ ꯄꯣꯠ ꯆꯩꯁꯦ ꯇꯥꯛ ꯇꯥꯛ ꯍꯦꯛꯇ ꯄꯥꯏꯅꯦꯕ꯫ ꯑꯁꯨꯝꯅ ꯇꯧꯕꯁꯦ ꯑꯩꯗꯤꯅꯦ ꯍꯩꯅꯖꯗꯦꯕ" ꯍꯥꯏꯅ ꯃꯃꯧ ꯇꯥꯅꯕꯅꯤ ꯍꯥꯏꯅ ꯌꯩ ꯌꯩꯗꯅ ꯉꯥꯡꯂꯝꯃꯤ꯫ ꯊꯥꯖꯃꯥꯟꯕꯤꯗꯨ ꯑꯍꯥꯟꯕꯗꯗꯤ ꯁꯤꯡꯃꯩ ꯆꯥꯛꯇꯕ ꯀꯩꯒ ꯊꯣꯏꯅ ꯇꯥꯁꯤꯜꯂꯨꯗꯕꯅꯤ꯫ ꯃꯅꯦꯝꯅ ꯉꯥꯡꯂꯤ ꯁꯛꯂꯤꯕ ꯃꯌꯥꯝꯗꯨ ꯃꯉꯣꯟꯗ ꯑꯁꯨꯝ ꯃꯥꯟꯁꯤꯜꯂꯛꯄꯗꯨꯗ ꯍꯥꯏꯐꯦꯠ ꯌꯦꯡꯊꯣꯔꯛꯂꯝꯃꯤ꯫ ꯃꯃꯧꯅ ꯃꯃꯥꯏ ꯑꯣꯟꯊꯣꯔꯛꯄꯗꯨꯗ ꯃꯅꯦꯝ ꯏꯕꯦꯝꯃ ꯃꯥꯁꯨ ꯃꯇꯥꯡ ꯆꯥꯔꯦ ꯈꯟꯅ, "ꯕꯦꯝꯃ, ꯏꯃꯥꯗꯤꯅꯦ ꯂꯨꯗ ꯅꯥꯟꯗꯕꯁꯦ ꯍꯩꯅꯗꯦꯅꯦ꯫" "ꯑꯧ ꯏꯃꯥ, ꯌꯥꯅꯤ꯫ ꯅꯃꯧ ꯑꯗꯨꯝ ꯁꯣꯏꯗꯅꯕ ꯇꯧꯖꯒꯦ꯫" ꯃꯃꯧꯒꯤ ꯄꯥꯎꯈꯨꯝꯗꯨ ꯇꯥꯕꯗ ꯃꯅꯦꯝ ꯏꯕꯦꯝꯃꯗꯨ ꯋꯥꯗꯤ ꯃꯈꯥ ꯇꯥꯗ ꯃꯥꯅ ꯊꯣꯛꯄ ꯃꯆꯤꯟꯗ ꯇꯞꯅ, "ꯃꯆꯤꯟꯁꯤ ꯄꯥꯎꯈꯨꯝꯁꯤ ꯋꯥꯠꯇꯦ꯫ ꯇꯧꯊꯣꯔꯛꯄꯗꯅ ꯖꯨꯠ ꯑꯃ ꯏꯆꯥ ꯆꯥꯗꯦ꯫ ꯃꯀꯣꯛ ꯃꯅꯥꯁꯤꯒ ꯁꯤꯕꯨ ꯃꯧꯅꯤ꯫ ꯃꯁꯥꯁꯤ ꯑꯣꯟꯊꯣꯛꯅ ꯅꯥꯟꯖꯈꯤꯗ꯭ꯔꯦ ꯑꯣꯏꯕ꯫ ꯃꯧ ꯑꯅꯧꯕꯤꯅꯦꯅ ꯈꯤꯇꯁꯨ ꯀꯦꯔꯒ ꯂꯩꯒꯦ ꯍꯥꯏꯗꯦ꯫ ꯐꯨꯋꯥꯎꯅꯕꯗꯧꯅꯕꯨ ꯇꯧꯏ" ꯍꯥꯏꯅ ꯃꯅꯦꯝ ꯏꯕꯦꯝꯃꯗꯨꯁꯨ ꯃꯤꯗꯗꯤ ꯑꯣꯟꯁꯤꯟꯅꯔꯒ ꯋꯥ ꯀꯟꯅ ꯉꯥꯡꯕ ꯉꯝꯗꯕ, ꯃꯇꯨꯡꯗꯨꯅ ꯀꯟꯕ ꯑꯣꯏꯅ ꯇꯧꯗꯅ ꯃꯇꯣꯝꯇ ꯃꯥꯒꯤ ꯊꯣꯛꯄ ꯃꯨꯔꯨꯝ ꯃꯨꯔꯨꯝ ꯁꯣꯜꯂꯒ ꯊꯣꯛꯈꯤꯔꯝꯃꯤ꯫ ꯊꯥꯖꯃꯥꯟꯕꯤꯁꯨ ꯃꯥꯅ ꯊꯣꯛꯄ ꯑꯃ ꯃꯀꯣꯛꯇꯨ ꯍꯣꯠ ꯍꯣꯠꯇꯅ ꯑꯗꯨꯃꯛ ꯆꯥꯛ ꯏꯁꯤꯡꯗꯨ ꯊꯣꯡꯍꯧꯔꯝꯃꯤ꯫ ꯑꯁꯨꯝꯅ ꯆꯥꯛ ꯏꯁꯤꯡ ꯆꯥꯕ ꯂꯣꯏꯔꯕ ꯃꯇꯨꯡ ꯃꯃꯧ ꯅꯨꯄꯤꯅ ꯀꯣꯟ ꯐꯦꯡꯗ꯭ꯔꯤꯉꯩꯗ ꯀꯕꯣꯛꯂꯩꯗꯨ ꯃꯆꯥꯅꯨꯄꯥꯗ ꯋꯥ ꯍꯧꯗꯣꯛꯂꯝꯃꯤ꯫ "ꯏꯕꯨꯡꯉꯣ, ꯅꯪꯒꯤ ꯅꯨꯄꯤꯁꯦ ꯅꯪꯕꯨ ꯀꯔꯤꯗ ꯄꯥꯝꯃꯤꯅ ꯂꯧꯔꯤꯅꯣ? ꯀꯩꯗꯧꯔꯒꯦ ꯏꯃꯥ? ꯅꯃꯧ ꯅꯨꯄꯤꯁꯤꯕꯨ ꯌꯦꯡꯕ ꯀꯔꯤꯝꯇ ꯌꯥꯗ꯭ꯔꯕ꯭ꯔꯥ? ꯑꯩꯒꯤ ꯃꯤꯠꯇꯗꯤ ꯃꯉꯣꯟꯗꯒꯤ ꯍꯦꯟꯅ ꯐꯖꯕ ꯅꯨꯄꯤ ꯑꯝꯇ ꯂꯩꯇꯦꯗ꯫ ꯍꯣꯅꯦ, ꯃꯁꯛꯄꯨꯗꯤ ꯐꯖꯕ, ꯑꯗ ꯀꯩꯗꯧꯔꯒꯦ ꯏꯃꯥ? ꯃꯥꯅ ꯏꯃꯥꯗ ꯍꯪꯒꯠꯅ ꯈꯨꯝꯂꯩꯔꯕ? ꯈꯨꯝꯗꯦ, ꯈꯨꯝꯗꯦ꯫ ꯈꯨꯝꯂꯗꯤ ꯑꯩꯅ ꯐꯨꯊꯒꯦ ꯇꯧꯔꯒ꯫ ꯑꯩꯅ ꯍꯥꯏꯁꯦ ꯑꯃꯨꯛꯇ ꯇꯥꯈꯣꯅꯦ ꯅꯪ꯫ ꯍꯣꯏ, ꯍꯥꯏꯕꯤꯌꯨ ꯏꯃꯥ꯫ ꯅꯃꯧꯕꯨ ꯀꯩꯗꯧꯔꯦ ꯍꯥꯏꯕꯅꯣ? ꯃꯁꯦ ꯏꯁꯨ ꯑꯃ ꯏꯇꯥ ꯇꯥꯗꯦꯅꯦ, ꯊꯕꯛ ꯇꯧꯕꯗ ꯌꯥꯝꯅ ꯂꯨꯗꯦꯕ꯫ ꯄꯥꯛꯄ, ꯃꯃꯥꯅ ꯍꯥꯏꯔꯛꯂꯤꯕ ꯋꯥꯗꯨ ꯇꯥꯕꯗ ꯏꯔꯥꯏ ꯂꯥꯏꯊꯣꯛꯅ ꯊꯧꯁꯥꯗꯅ ꯐꯥꯛ ꯐꯥꯛꯇꯨꯝ ꯅꯣꯛꯊꯣꯔꯛꯂꯒ, "ꯑꯗꯨꯒꯤ ꯑꯣꯏꯔꯦ, ꯑꯩꯗꯤ ꯌꯥꯝ ꯂꯨꯕ ꯋꯥꯒ ꯃꯥꯜꯂꯨꯔꯦ꯫ ꯑꯗꯨꯒꯤꯕꯨ ꯏꯃꯥ ꯑꯁꯤꯅ ꯋꯥ ꯑꯣꯏꯅ ꯍꯦꯛ ꯇꯧꯔꯗꯅ꯫" ꯑꯩꯅ ꯍꯥꯏꯔꯤꯁꯤ ꯐꯥꯒꯤꯗꯧꯅ ꯈꯟꯗꯣꯛꯏꯅꯦ꯫ ꯉꯁꯥꯏꯗ ꯆꯥꯛꯈꯨꯝ ꯆꯪꯂꯤꯅ ꯇꯧꯔꯤꯕꯗꯣ ꯃꯀꯣꯛꯇꯣ ꯍꯣꯠꯂꯒ ꯃꯈꯨꯠ ꯃꯁꯥꯒ ꯑꯃꯠꯇ ꯍꯥꯝꯗꯣꯛꯇꯅ ꯄꯣꯠ ꯆꯩꯗꯒ ꯑꯃꯨꯛ ꯇꯥꯞ ꯇꯥꯞ ꯄꯥꯏꯅꯦ꯫ ꯑꯁ, ꯑꯗꯨꯃꯥꯏꯅ ꯇꯧꯕꯗꯣ ꯑꯩ ꯍꯩꯅꯗꯦꯕ, ꯅꯪꯁꯨ ꯈꯪꯂꯤꯕ ꯅꯠꯇ꯭ꯔꯥ ꯍꯥꯏꯕ? ꯑꯣ, ꯍꯣꯏꯁꯦ, ꯑꯗꯨꯒꯤꯕꯨꯗꯤ ꯃꯇꯨꯡ ꯇꯧꯗꯅꯕ ꯑꯩ ꯐꯖꯅ ꯍꯥꯏꯔꯒꯦꯕ꯫ ꯍꯥꯏꯌꯣ ꯏꯕꯨꯡꯉꯣ꯫ ꯑꯗꯨꯕꯨꯅꯦ, ꯅꯪꯒꯤ ꯅꯨꯄꯤꯁꯦ ꯀꯌꯥ ꯁꯦꯝꯗꯣꯛꯄꯗꯤ ꯌꯥꯗꯧ ꯃꯥꯟꯗꯦ꯫ ꯃꯧ ꯑꯅꯧꯕꯤ ꯃꯥꯅ ꯃꯁꯥ ꯇꯅꯥꯟ ꯇꯅꯥꯟ ꯂꯩꯗꯧꯕꯁꯤꯗ ꯃꯆꯥ ꯑꯍꯨꯝ ꯃꯔꯤ ꯁꯨꯕꯁꯤ ꯃꯉꯥꯏ ꯃꯁꯝ ꯃꯅꯥ ꯃꯀꯣꯛꯁꯦ ꯐꯥꯔꯤꯕ꯫ ꯃꯁꯥꯁꯤ ꯅꯥꯟꯖꯕ ꯀꯌꯥ ꯍꯩꯇꯦꯕ꯫ ꯍꯣꯅꯦ, ꯑꯗꯨꯕꯨꯗꯤ ꯃꯥꯒꯤ ꯃꯆꯤ ꯃꯆꯤ ꯂꯥꯡꯕ ꯀꯨꯆꯨꯗꯣ ꯑꯗꯨꯗ ꯉꯥꯎꯖꯗꯅ ꯑꯩꯅ ꯂꯧꯔꯛꯄꯅꯤ ꯍꯥꯏꯅ ꯃꯃꯥꯗ ꯑꯣꯟꯁꯤꯜꯂꯒ ꯈꯨꯝꯂꯝꯂꯒ ꯃꯥꯒꯤ ꯊꯣꯛꯄ ꯋꯥꯈꯜ ꯑꯃꯗ ꯅꯣꯛ ꯅꯣꯛꯇꯅ ꯃꯈꯣꯏꯒꯤ ꯀꯥꯗ ꯆꯪꯈꯤꯔꯝꯃꯤ꯫ ꯀꯕꯣꯛꯂꯩꯗꯤ ꯃꯆꯥꯅꯨꯄꯥꯅ ꯃꯇꯨꯗꯨ ꯀꯟꯈꯠꯂꯦ ꯈꯟꯅ ꯁꯥꯎꯅꯤꯡꯅ ꯃꯆꯤꯟꯗꯨ ꯈꯖꯤꯛ ꯄꯩꯊꯣꯛꯂꯒ, "ꯋꯥꯎꯅꯕ ꯀꯨꯆꯨꯁꯤꯗ ꯉꯥꯎꯗꯅ ꯂꯧꯔꯤꯅꯤ ꯀꯥꯏ꯫ ꯂꯨꯍꯣꯡꯕꯗꯤ ꯍꯞꯇꯥ ꯐꯥꯎꯕ ꯐꯥꯗ꯭ꯔꯤ, ꯃꯗꯨꯒꯤ ꯃꯤꯆꯪ ꯆꯪꯕꯗꯤ ꯍꯧꯔꯦꯅꯦ꯫ ꯍꯩꯈ꯭ꯔꯦꯗꯀꯣ, ꯅꯨꯄꯥ ꯁꯨꯝꯕꯗꯤ ꯑꯣꯟꯊꯣꯛꯅ ꯍꯩꯈ꯭ꯔꯦꯕ" ꯍꯥꯏꯅ ꯃꯇꯣꯝꯇ ꯃꯔꯨꯝ ꯃꯔꯨꯝ ꯁꯣꯜꯂꯤꯉꯩꯗꯨꯗ ꯃꯃꯧ ꯅꯨꯄꯤ ꯑꯗꯨꯅ ꯃꯇꯨꯡꯗꯒꯤ ꯏꯇꯞ ꯇꯞꯅ, "ꯏꯃꯥ, ꯀꯅꯥꯕꯨꯅꯣ ꯅꯨꯄꯥ ꯁꯨꯝꯕ ꯍꯩ ꯍꯥꯏꯁꯤꯕꯣ?" "ꯅꯃꯥꯕꯣꯛꯀꯤ ꯃꯃꯧ ꯅꯨꯄꯤ ꯑꯅꯤꯈꯛ ꯂꯩꯕꯗꯣ ꯃꯣꯏꯕꯨꯅꯤꯗ꯫ ꯅꯥꯇꯩꯁꯤꯡꯗꯣ ꯃꯣꯏꯅ ꯂꯣꯏꯅ ꯁꯨꯝꯗꯅ ꯃꯃꯥ ꯃꯄꯥꯒ ꯑꯃꯠꯇ ꯅꯨꯡꯁꯤꯕ ꯈꯪꯗ꯭ꯔꯦ ꯍꯥꯏꯗꯅ ꯍꯥꯏꯔꯝꯂꯤꯕꯅꯤ꯫" "ꯏꯃꯥ, ꯑꯗꯨꯒꯤꯗꯤ ꯃꯧꯗꯗ ꯂꯣꯏꯅ ꯁꯣꯏꯕ ꯅꯠꯇꯦꯗ꯫ ꯃꯥꯒꯤ ꯃꯥꯒꯤ ꯅꯨꯄꯥꯁꯤꯡꯗꯨꯁꯨ ꯅꯨꯄꯤꯅ ꯍꯥꯏꯔꯕꯅꯤ ꯍꯥꯏꯗꯅ ꯃꯃꯥ ꯃꯄꯥꯕꯨ ꯅꯨꯡꯁꯤꯕ ꯉꯝꯗ꯭ꯔꯤꯕ, ꯃꯧꯁꯨ ꯋꯥꯈꯜ ꯈꯟꯊꯕ ꯉꯝꯗꯕꯒꯤ ꯑꯆꯧꯕ ꯃꯔꯥꯜꯅꯤ꯫" ꯀꯕꯣꯛꯂꯩ ꯅꯣꯛꯁꯤꯟꯅꯗꯨꯅ, "ꯆꯨꯝꯃꯤ, ꯏꯃꯧꯅ ꯍꯥꯏꯕ꯫ ꯑꯗꯣ ꯅꯪꯕꯨ ꯊꯕꯛ ꯏꯪꯈꯥꯡ ꯂꯣꯏꯔꯕ ꯅꯠꯇ꯭ꯔꯣ?" "ꯑꯧ ꯏꯃꯥ, ꯂꯣꯏꯔꯦ꯫" "ꯐꯔꯦ ꯐꯔꯦ, ꯑꯗꯨꯗꯤ ꯅꯪꯁꯨ ꯉꯥꯏꯍꯥꯛ ꯄꯣꯊꯥꯖꯔꯨꯔꯣ꯫" "ꯍꯣꯏ ꯏꯃꯥ꯫" ꯍꯥꯏꯅ ꯃꯈꯨꯠ ꯃꯁꯥ ꯇꯩꯊꯣꯛ ꯇꯩꯊꯣꯛꯅ ꯃꯥꯁꯨ ꯃꯥꯒꯤ ꯀꯥꯔꯣꯝꯗ ꯆꯪꯈꯤꯔꯝꯃꯤ꯫ ꯀꯕꯣꯛꯂꯩ ꯃꯃꯧ ꯅꯨꯄꯤꯅ ꯆꯪꯈ꯭ꯔꯕꯗ ꯋꯥꯏ ꯁꯪꯕꯒꯤ ꯁꯣꯔ ꯑꯃ ꯍꯣꯟꯗꯣꯛꯂꯒ, "ꯍꯥ, ꯍꯩ, ꯇꯨꯃꯤꯟ ꯇꯨꯃꯤꯟ ꯁꯣꯠ ꯁꯣꯠ ꯋꯥ ꯇꯥꯊꯣꯛꯄ ꯌꯥꯝ ꯀꯟꯗꯧꯔꯤ ꯁꯤꯗꯤ꯫ ꯑꯇꯩ ꯂꯥꯏꯔꯤ, ꯃꯥꯅ ꯊꯕꯛ ꯏꯪꯈꯥꯡ ꯄꯨꯝꯕ ꯂꯣꯏꯁꯤꯜꯂꯝꯃꯤ ꯍꯥꯏꯔꯤꯕꯁꯦ ꯑꯝꯇꯕꯨ ꯍꯥꯟꯅ ꯌꯦꯡꯉꯨꯈꯤꯒꯦ, ꯀꯝꯗꯧꯔꯤꯅꯣ ꯍꯥꯏꯗꯅ꯫" ꯍꯥꯏꯗꯨꯅ ꯀꯕꯣꯛꯂꯩꯗꯨ ꯉꯥꯡ ꯉꯥꯡꯗꯅ ꯆꯥꯛꯈꯨꯝ ꯑꯗꯣꯝꯗ ꯆꯪꯂꯛꯄꯗ ꯀꯣꯜ ꯂꯤꯛꯇꯨꯈꯛ ꯐꯦꯡꯕ ꯂꯣꯏꯔꯒ ꯊꯝꯂꯕ ꯑꯗꯨꯈꯛ ꯑꯣꯏꯔꯝꯂꯦ꯫ ꯃꯥꯅ ꯊꯕꯛ ꯂꯣꯏꯔꯦ ꯍꯥꯏꯔꯤꯕꯗꯨ ꯆꯥꯛꯈꯨꯝ ꯃꯄꯥꯜ ꯑꯗꯨꯗꯤ ꯄꯨꯝꯆꯥꯏ ꯆꯥꯏꯔꯒ ꯑꯗꯨꯝ ꯊꯝꯂꯝꯃꯤ꯫ ꯃꯗꯨ ꯎꯕꯗ ꯃꯤꯍꯨꯜꯗꯨ ꯀꯥꯡꯂꯕ ꯍꯅꯨꯕꯤꯗꯨꯗꯤ ꯃꯆꯤꯟꯗꯨ ꯃꯨꯔꯨꯝ ꯃꯨꯔꯨꯝ ꯁꯣꯟꯕ ꯑꯃꯨꯛ ꯍꯧꯔꯛꯂꯝꯃꯤ꯫ "ꯍꯔꯦ ꯍꯔꯦ, ꯁꯤꯕꯨ ꯃꯧ ꯑꯃꯅꯦꯌꯦ꯫ ꯆꯥꯛꯈꯨꯝ ꯃꯄꯥꯜ ꯑꯁꯤꯗꯁꯨ ꯐꯖꯅ ꯇꯥꯁꯤꯟ ꯁꯦꯡꯖꯤꯜꯂꯝꯕ ꯌꯥꯏꯗꯅ꯫ ꯑꯗꯨꯗꯤ ꯅꯠꯇ, ꯃꯁꯤꯗ ꯀꯣꯟ ꯈꯔ ꯐꯦꯡꯂꯒ ꯑꯩꯗꯤ ꯊꯕꯛ ꯇꯧꯔꯕꯅꯤꯗꯣ ꯍꯥꯏꯗꯅ ꯄꯨꯡꯆꯥꯏ ꯆꯥꯏꯕ ꯃꯈꯩ ꯊꯝꯂꯝꯕꯁꯤꯕꯨ ꯍꯧꯅꯕ꯭ꯔꯥ ꯍꯥꯏꯋꯥꯅꯤ?" ꯍꯥꯏꯅ ꯉꯥꯡ ꯉꯥꯡꯗꯅ ꯂꯩꯔꯪ ꯃꯄꯥꯟꯗꯨ ꯇꯥꯁꯤꯟ ꯁꯦꯡꯖꯤꯜꯂꯝꯃꯤ꯫ ꯁꯣꯝꯗꯅ ꯃꯃꯥꯅ ꯉꯥꯡꯂꯤꯕꯗꯨ ꯇꯥꯔꯗꯨꯅ ꯄꯥꯛꯄꯅ ꯉꯛꯂꯞꯅ, "ꯅꯨꯄꯤ ꯅꯪꯕꯨ ꯏꯃꯥꯅ ꯄꯥꯝꯗꯕ ꯀꯔꯤ ꯊꯕꯛ ꯑꯃꯨꯛ ꯇꯧꯔꯝꯂꯒꯦ?" "ꯑꯩꯗꯤ ꯀꯩꯝꯇ ꯇꯧꯔꯝꯗꯦꯅ꯫" "ꯅꯠꯇꯦ, ꯅꯪꯕꯨ ꯊꯕꯛ ꯏꯪꯈꯥꯡ ꯄꯨꯝꯕꯗꯤ ꯐꯖꯅ ꯂꯣꯏꯁꯤꯜꯂꯝꯂꯕ ꯅꯠꯇ꯭ꯔꯣ?" "ꯀꯣꯜ ꯂꯤꯛꯄꯨꯗꯤ ꯐꯦꯡꯂꯝꯂꯕꯅꯤ, ꯂꯩꯔꯪ ꯃꯄꯥꯜ ꯑꯗꯨꯗꯤ ꯋꯥꯔꯦ, ꯍꯣꯔꯦꯟ ꯂꯣꯏꯁꯤꯜꯂꯒꯦ ꯍꯥꯏꯅ ꯊꯝꯂꯝꯕ꯫" "ꯑꯗꯨꯅ ꯑꯣꯏꯔꯤꯅꯤ ꯉꯥꯡꯉꯤꯁꯦ꯫ ꯏꯃꯥꯗꯤꯅꯦ, ꯂꯨꯗ ꯅꯥꯟꯗꯕ ꯌꯥꯗꯕꯅꯤ꯫ ꯆꯔꯥ ꯍꯦꯜꯂꯁꯨ ꯀꯥꯏꯗꯦ, ꯃꯁꯥ ꯅꯥꯟꯗꯕꯗꯤ ꯌꯥꯗꯦ ꯍꯥꯏꯕꯅꯤ꯫ ꯑꯗꯣ ꯃꯇꯨꯡꯗꯗꯤ ꯊꯕꯛ ꯏꯪꯈꯥꯡꯗꯣ ꯁꯠ ꯁꯠ ꯇꯔꯨ ꯇꯅꯥꯟ ꯇꯧꯊꯣꯛꯎ꯫" "ꯍꯣꯏ ꯕꯥ, ꯇꯧꯒꯦ," ꯍꯥꯏꯔꯒ ꯊꯥꯖꯃꯥꯟꯕꯤꯗꯨ ꯃꯆꯤꯟꯗꯨ ꯈꯖꯤꯛ ꯄꯣꯝꯊꯣꯛꯂꯒ ꯇꯞꯅ ꯁꯣꯟꯕꯣꯏ ꯀꯔꯤꯕꯣꯏ, "ꯌꯨꯝ ꯄꯥꯜꯂꯒ ꯅꯨꯡꯉꯥꯏꯅꯤ ꯈꯟꯅ ꯂꯥꯛꯄ꯭ꯔꯥ ꯍꯥꯏꯕꯕꯨ ꯃꯤꯅꯥꯏꯒ ꯆꯞ ꯃꯥꯟꯅꯁꯤꯜꯂꯛꯇꯧꯔꯦ꯫" "ꯀꯩꯅꯣ ꯅꯪꯅ ꯃꯨꯔꯨꯝ ꯃꯨꯔꯨꯝ ꯁꯣꯜꯂꯤꯗꯨꯅ? ꯃꯤꯅꯥꯏꯒꯁꯨ ꯍꯥꯏꯔꯤꯗꯨꯅ ꯀꯔꯤꯅꯣ?" "ꯀꯩꯁꯨ ꯍꯥꯏꯗꯦꯗ, ꯊꯕꯛ ꯃꯌꯥꯝꯁꯦ ꯏꯇꯣꯝꯇ ꯇꯧꯕ ꯋꯥꯔꯦ꯫ ꯃꯤꯅꯥꯏ ꯑꯃ ꯂꯣꯏꯁꯤꯔꯥ ꯍꯥꯏꯅ ꯈꯜꯂꯤꯕꯅꯤ꯫" "ꯏ, ꯋꯥꯇꯥꯗꯨ ꯐꯥꯎꯗꯤ ꯏꯅꯥꯛ ꯌꯥꯝꯅ ꯈꯨꯟꯕ ꯃꯤꯒ ꯃꯥꯜꯂꯤ꯫ ꯃꯤꯅꯥꯏ ꯂꯣꯏꯕ ꯀꯥꯏꯅ ꯆꯥꯅꯤꯡꯉꯥꯏ ꯐꯥꯎꯕ ꯂꯩꯇꯕ ꯑꯩꯈꯣꯏꯅ꯫" "ꯃꯤꯅꯥꯏ ꯂꯣꯏꯕꯕꯨ ꯏꯅꯥꯛ ꯈꯨꯟꯕ ꯈꯛꯇꯪ ꯂꯣꯏꯒꯅꯤ ꯍꯥꯏꯕ ꯂꯩꯕ꯭ꯔꯣ? ꯂꯥꯏꯔꯕ ꯑꯩꯈꯣꯏꯁꯨ ꯂꯣꯏꯕ ꯌꯥꯏ ꯀꯩꯅꯣ꯫ ꯅꯣꯏ ꯅꯃꯥꯗꯤ ꯆꯔꯥ ꯍꯦꯜꯂꯁꯨ ꯃꯁꯥ ꯅꯥꯟꯕ ꯌꯥꯝ ꯄꯥꯝꯃꯤ ꯍꯥꯏꯕ ꯅꯠꯇ꯭ꯔꯣ? ꯃꯥꯒꯤ ꯁꯔꯨꯛꯇꯣ ꯃꯤꯅꯥꯏꯗꯨꯗ ꯄꯤꯖꯔꯒ ꯂꯣꯏꯔꯦ ꯀꯩꯅꯣ, ꯀꯌꯥꯝ ꯂꯨꯕ ꯋꯥꯅꯦꯅ?" "ꯐꯖꯔꯤꯌꯦ ꯅꯪꯒꯤ ꯋꯥꯗꯣ꯫ ꯑꯗꯨ ꯑꯣꯏꯕ ꯌꯥꯕ ꯌꯥꯗꯕꯗꯤ ꯈꯪꯗꯦ꯫ ꯇꯥꯕꯕꯨꯗꯤ ꯑꯣꯟꯊꯣꯛꯅ ꯅꯨꯡꯉꯥꯏꯈ꯭ꯔꯦ ꯋꯥꯅꯤ꯫" "ꯅꯨꯡꯉꯥꯏꯕꯅꯤ, ꯑꯗꯨꯕꯨꯗꯤ ꯅꯨꯡꯉꯥꯏ ꯅꯨꯡꯉꯥꯏꯕ ꯉꯥꯛꯇꯅꯤ ꯑꯩꯅ ꯍꯥꯏꯔꯛꯇꯧꯔꯤꯕ, ꯇꯧꯔꯛꯇꯧꯔꯤꯕ ꯃꯌꯥꯝꯁꯦ꯫ ꯃꯤꯅ ꯍꯥꯏꯅꯤꯡꯕ ꯍꯥꯏꯔꯁꯨ, ꯑꯩꯒꯤ ꯃꯤꯠꯇꯗꯤ ꯅꯥꯗꯗꯤ, ꯑꯩꯒꯤ ꯅꯨꯄꯤꯅ ꯍꯥꯏꯗꯣꯔꯛꯄ, ꯇꯧꯊꯣꯔꯛꯄꯁꯦ ꯅꯨꯡꯉꯥꯏꯕꯒꯤ ꯅꯨꯡꯉꯥꯏꯕ ꯉꯥꯛꯇ" ꯍꯥꯏꯅ ꯃꯇꯩ ꯃꯅꯥꯎ ꯑꯅꯤꯗꯨ ꯅꯨꯡꯉꯥꯏꯅ ꯏꯔꯥꯡ ꯃꯈꯦꯜ ꯂꯥꯡꯂꯤ꯫ ꯑꯁꯣꯝꯗꯅ ꯍꯅꯨꯕꯤ ꯑꯗꯨꯗꯤ ꯃꯈ꯭ꯋꯥꯡ ꯀꯣꯜꯂꯤ ꯀꯣꯜꯂꯤ ꯉꯥꯡ ꯉꯥꯡꯗꯅ ꯆꯥꯛꯈꯨꯝ ꯅꯨꯡꯈꯨꯝꯗꯨ ꯂꯣꯏꯁꯤꯜꯂꯤ꯫ ꯑꯗꯨꯝꯅ ꯃꯇꯝ ꯈꯔ ꯍꯧꯈ꯭ꯔꯕ ꯇꯨꯡꯗ ꯂꯨꯍꯣꯡꯕ ꯊꯥ 3-4 ꯍꯥꯏꯔꯛꯂꯤ꯫ ꯑꯗꯨ ꯐꯥꯎꯕ ꯅꯣꯡꯃꯇ ꯃꯧꯅꯦ ꯇꯧꯔꯤꯕꯗꯨ ꯀꯥꯡꯈꯜ ꯅꯨꯡꯈꯜꯗꯨ ꯍꯥꯏꯒꯠꯄꯒꯤ ꯋꯥ ꯂꯩꯇꯦ꯫ ꯂꯨꯍꯣꯡꯕ ꯀꯥꯟꯗ ꯈꯟꯈꯤꯕꯗꯨꯗꯒꯤ ꯂꯧꯊꯣꯛꯂꯒꯁꯨ ꯁꯨꯕ ꯅꯠꯇꯦ꯫ ꯎꯐꯨꯜ ꯋꯥꯏꯐꯨꯜ ꯀꯥꯁꯤꯟ ꯃꯤꯔꯥꯡ ꯅꯨꯡꯂꯥꯡ ꯊꯨꯖꯤꯟꯕ ꯀꯥꯛꯇꯨ ꯑꯃꯠꯇ ꯀꯟꯊꯣꯛꯄꯤꯕ ꯅꯠꯇꯦ꯫ ꯑꯗꯨꯝꯅ ꯇꯧꯕꯗꯨꯗ ꯃꯅꯦꯝ ꯏꯕꯦꯝꯃꯗꯨꯅ ꯉꯥꯡꯂꯕꯁꯨ ꯃꯅꯥꯗꯒ ꯍꯥꯞꯄꯤꯕ ꯅꯠꯇꯦ꯫ ꯃꯅꯦꯝꯅ ꯉꯥꯡꯕ ꯁꯛꯄ ꯃꯌꯥꯝꯗꯨ ꯊꯪꯅꯕꯒꯤ ꯃꯧ ꯑꯗꯨꯅꯁꯨ ꯂꯣꯏꯅ ꯇꯥꯔꯗꯨꯅ ꯂꯩꯀꯥꯏꯒꯤ ꯃꯆꯦ ꯃꯅꯦꯝꯗ ꯑꯃꯨꯛ ꯇꯝꯂꯝꯃꯤ꯫ "ꯏꯆꯦ ꯏꯕꯦꯝꯃ, ꯑꯩꯈꯣꯏꯒꯤ ꯊꯪꯅꯕꯒꯤ ꯃꯧ ꯑꯃ ꯂꯩꯕꯗꯣ ꯈꯪꯉꯤꯗꯅ?" "ꯈꯪꯉꯤꯅꯦ, ꯈꯪꯉꯤꯅꯦ꯫" ꯑꯁꯪꯕꯤꯅ, "ꯀꯅꯥꯅꯣꯅꯦ ꯃꯥ ꯍꯥꯏꯁꯤꯕꯣ?" "ꯏꯆꯦ, ꯍꯟꯗꯛ ꯂꯨꯍꯣꯡꯉꯛꯈꯤꯕ ꯏꯟꯗꯣꯟ ꯀꯕꯣꯛꯂꯩꯒꯤ ꯃꯃꯧ ꯑꯗꯨꯅꯤꯕ꯫" "ꯑꯣ, ꯈꯪꯉꯦ, ꯈꯪꯉꯦ, ꯑꯗꯨꯕꯨꯗꯤ꯫ ꯑꯗꯨ ꯀꯩꯗꯧꯔꯒꯦ?" "ꯑꯁ, ꯃꯧꯅꯥꯎꯅꯤ ꯍꯥꯏꯕꯒꯤ ꯋꯥꯅꯤ, ꯃꯁꯥ ꯌꯥꯝ ꯅꯥꯟꯗꯕ ꯃꯥꯜꯂꯦ꯫" "ꯀꯩꯅꯣ ꯍꯥꯏꯁꯤꯕꯣ? ꯅꯪꯗꯤ ꯀꯃꯥꯏ ꯈꯪꯉꯤꯕ?" "ꯀꯃꯥꯏꯅ ꯈꯪꯂꯣꯏꯗꯧꯔꯤꯅꯣ? ꯌꯨꯝ ꯊꯪꯅꯔꯤꯗꯨꯗꯤ꯫" "ꯑꯗꯨꯕꯨꯗꯤ ꯑꯩꯁꯨ ꯊꯣꯏꯅ ꯎꯕ ꯅꯠꯇꯦꯗ꯫ ꯌꯨꯝ ꯊꯪꯅꯩ ꯍꯥꯏꯗꯨꯉꯥꯏ꯫ ꯅꯣꯡꯃꯇ ꯆꯠꯊꯣꯔꯛꯇꯦ꯫ ꯑꯩꯅ ꯆꯪꯗꯧꯕꯁꯨ ꯏꯃꯥꯒ ꯏꯟꯗꯣꯟꯒ ꯀꯧꯅꯗꯕꯅꯤꯅ ꯇꯟꯗꯅ ꯆꯪꯗꯦꯗ꯫" "ꯑꯗꯨꯒ ꯅꯪꯅ ꯀꯃꯥꯏ ꯈꯪꯉꯤꯕ?" "ꯑꯣ, ꯅꯍꯥꯟꯗꯣ ꯏꯟꯗꯣꯟꯅ ꯃꯁꯥ ꯅꯥꯟꯗꯦ, ꯀꯥꯡꯈꯜ ꯅꯨꯡꯈꯜꯒꯗꯣ ꯑꯃꯠꯇ ꯍꯥꯏꯐꯦꯠ ꯃꯤꯔꯥꯡ ꯅꯨꯡꯂꯥꯡ ꯀꯥꯕꯒ ꯑꯃꯠꯇ ꯀꯟꯊꯣꯛꯀꯅꯤ ꯈꯪꯗꯦ ꯍꯥꯏꯗꯅ ꯉꯥꯡꯕ, ꯑꯗ ꯇꯥꯍꯧꯕꯅꯤꯗ꯫" "ꯑꯁ, ꯑꯗꯨꯗꯤ ꯃꯥꯁꯨ ꯍꯦꯟꯃꯟꯗ꯭ꯔꯣ? ꯅꯣꯡꯃ ꯁꯪꯗꯦ ꯍꯥꯏꯔꯁꯨ ꯅꯣꯡꯃ ꯑꯁꯪꯕꯗ ꯀꯣꯛ ꯀꯥꯡꯈꯜ ꯅꯨꯡꯈꯜꯗꯣ ꯍꯥꯏꯒꯠꯀꯅꯤ, ꯃꯤꯔꯥꯡ ꯅꯨꯡꯂꯥꯡꯀꯥꯗꯣ ꯀꯣꯛ ꯀꯟꯊꯣꯛꯄ ꯀꯩꯗꯧꯒꯦꯕ? ꯅꯠꯇꯦ, ꯃꯥꯒꯤꯗꯨꯕꯨ ꯃꯅꯦꯝ ꯍꯅꯨꯕꯤꯗꯨꯒ ꯂꯧꯇꯥꯅꯔꯤꯕ ꯍꯥꯏꯗꯣ ꯑꯣꯏꯔꯖꯥꯠ? ꯑꯗꯨꯅꯤ ꯑꯩꯅ ꯈꯜꯂꯤꯁꯤꯁꯨ꯫ ꯃꯧ ꯍꯥꯏꯁꯤꯗꯤ ꯏꯃꯨꯡ ꯃꯅꯨꯡ ꯂꯣꯏꯁꯤꯟꯕ ꯍꯥꯏꯁꯦ ꯑꯩꯈꯣꯏꯒꯤ ꯏꯊꯧꯅꯤꯗꯣ꯫ ꯑꯍꯜ ꯑꯣꯏꯔꯕ ꯏꯅꯦꯝ ꯏꯀꯨꯒ ꯃꯥꯟꯅꯔꯒ ꯑꯩꯈꯣꯏꯒꯤ ꯐꯖꯐꯝ ꯂꯩꯕ ꯅꯠꯇꯦꯗꯣ꯫ ꯑꯗꯨꯅ ꯑꯩꯗꯤ ꯑꯩꯅ ꯑꯉꯝꯕ ꯁꯠ ꯁꯠ ꯇꯧꯊꯣꯛꯄꯗꯨꯅ ꯐꯩ ꯍꯥꯏꯅ ꯈꯜꯂꯤ" ꯍꯥꯏꯅ ꯈꯖꯤꯛ ꯈꯖꯤꯛꯇꯒꯤ ꯃꯅꯦꯝꯅ ꯉꯥꯡꯕꯗꯨꯅ ꯂꯩꯀꯥꯏ ꯐꯥꯎꯕ ꯌꯧꯅ ꯋꯥꯔꯤꯅꯔꯕꯅꯤ꯫ ꯅꯣꯡꯃꯒꯤ ꯅꯨꯃꯤꯠꯇꯗꯤ ꯍꯦꯛ ꯀꯕꯣꯛꯂꯩꯅ ꯆꯠꯊꯣꯛꯄꯗ ꯃꯃꯧ ꯅꯨꯄꯤꯒꯤ ꯃꯔꯝꯗ ꯃꯤꯅ ꯉꯥꯡꯅꯗꯨꯅ ꯍꯦꯛ ꯇꯥꯔꯛꯂꯝꯃꯤ꯫ ꯃꯤꯅ ꯑꯣꯟꯁꯤꯟꯅꯔꯒ ꯆꯤꯟꯗꯥ ꯄꯥꯎꯗꯥꯅꯕꯗꯤ ꯍꯩꯖꯕ ꯅꯠꯇꯦꯗꯣ꯫ ꯃꯤꯒꯤ ꯇꯨꯡꯗꯗ ꯉꯥꯡꯕ ꯐꯕꯤꯅꯤ꯫ ꯑꯗꯨꯅ ꯑꯣꯟꯁꯤꯟꯅꯔꯒ ꯅꯪꯅ ꯉꯥꯡꯂꯤꯕꯗꯨ ꯀꯔꯤꯅꯣ ꯍꯥꯏꯅ ꯉꯥꯡꯁꯛꯂꯨꯔꯕꯗꯤ ꯃꯗꯨꯗꯤ ꯍꯦꯛ ꯉꯝꯗ ꯃꯇꯣꯝꯇ ꯃꯔꯨꯝ ꯃꯔꯨꯝ ꯁꯣꯟꯕꯣꯏ ꯀꯩꯕꯣꯏ ꯇꯧꯗꯨꯅ ꯀꯔꯤ ꯊꯣꯛꯑꯦꯅ ꯉꯥꯡꯖ ꯁꯥꯏꯅꯣ ꯈꯪꯗꯦꯅꯦ꯫ ꯃꯣꯏ ꯃꯣꯏꯒꯤ ꯃꯃꯧꯁꯤꯡꯗꯤ ꯀꯌꯥꯝ ꯇꯔꯨ ꯇꯅꯥꯟꯅꯗꯅ ꯃꯤ ꯅꯣꯛꯅꯖꯕ ꯁꯥꯔꯤꯅꯣ ꯈꯪꯗꯦꯅꯦ꯫ ꯃꯁꯤ ꯄꯨꯝꯕꯁꯦ ꯃꯗꯨꯒꯤ ꯆꯃꯣꯠꯅꯕꯤ ꯃꯣ ꯆꯦꯟꯕꯤ ꯃꯧ ꯑꯗꯨꯅ ꯊꯣꯛꯍꯜꯂꯤꯕꯅꯤ꯫ ꯑꯩꯅ ꯇꯔꯨ ꯇꯅꯥꯟꯅ ꯂꯩꯌꯨ ꯍꯥꯏꯕ ꯌꯥꯔꯕꯗꯤ ꯃꯤꯅ ꯀꯩꯁꯨ ꯑꯁꯨꯝꯅ ꯉꯥꯡꯅꯗꯧꯕ ꯅꯠꯇꯦꯕ꯫ ꯈꯪꯅꯤꯕ ꯃꯥꯗꯅꯦ, ꯌꯨꯝꯗ ꯂꯩꯗ ꯂꯩꯔꯝꯈꯤꯁꯅꯨ, ꯈꯪꯅꯤꯕ꯫ ꯍꯥꯏꯅ ꯀꯕꯣꯛꯂꯩꯗꯨ ꯌꯥꯝ ꯁꯥꯎꯅ ꯉꯥꯡ ꯉꯥꯡꯗꯅ ꯃꯌꯨꯝ ꯇꯝꯅ ꯂꯥꯛꯂꯝꯃꯤ꯫ ꯌꯨꯝ ꯌꯧꯔꯛꯄꯗ ꯃꯆꯥꯅꯨꯄꯥꯗꯨ ꯃꯥꯡꯒꯣꯜꯗ ꯍꯦꯛ ꯐꯝꯂꯒ ꯂꯩꯔꯝꯕꯅꯤ꯫ ꯃꯃꯥꯅ ꯁꯨꯛꯇꯣꯛꯂꯒ ꯄꯣꯝꯊꯣꯛꯂꯒ ꯂꯥꯛꯂꯤꯕꯗꯨ ꯎꯕꯗ ꯄꯥꯈꯠꯂꯞ ꯇꯧꯅ, "ꯏꯃꯥ, ꯏꯃꯥꯅ ꯄꯣꯝꯂꯒ ꯂꯥꯛꯏꯗꯨꯅ ꯑꯃꯨꯛ ꯀꯅꯥꯅ ꯀꯔꯤ ꯍꯥꯏꯔꯛꯂꯒꯦ?" "ꯑꯩꯅꯕꯨ ꯀꯅꯥꯒ ꯀꯔꯤ ꯍꯥꯏꯅꯗꯧꯔꯤꯒꯦ?" "ꯀꯔꯤꯒꯤꯅꯣ ꯑꯗꯨꯒ ꯁꯨꯛꯇꯣꯛꯂꯒ ꯄꯣꯝꯊꯣꯛꯂꯒ ꯂꯥꯛꯂꯤꯕꯗꯨꯅ?" "ꯀꯩꯒꯤ ꯑꯣꯏꯅꯤꯒꯦ? ꯅꯪꯒꯤ ꯅꯨꯄꯤ ꯑꯁꯤꯅ ꯑꯩꯕꯨ ꯁꯥꯎꯍꯜꯂꯤꯕꯅꯤꯗꯅ꯫" "ꯑꯩꯈꯣꯏ ꯅꯨꯄꯤꯅ?" "ꯅꯠꯇꯦ, ꯏꯃꯥꯅ ꯀꯩꯊꯦꯜ ꯆꯠꯂꯒ ꯅꯃꯧ ꯅꯨꯄꯤꯅ ꯀꯔꯤ ꯍꯥꯏꯔꯛꯀꯦ?" "ꯅꯠꯇꯦ, ꯏꯃꯥ, ꯏꯃꯥ ꯆꯠꯇ꯭ꯔꯤꯉꯩꯗꯒ ꯅꯃꯧ ꯅꯨꯄꯤꯅ ꯆꯤꯛꯀꯦ ꯀꯥꯏꯅ ꯍꯥꯏꯔꯛꯄ꯭ꯔꯥ ꯍꯥꯏ ꯋꯥꯅꯤ꯫" "ꯍꯩ, ꯑꯆꯧꯕ, ꯑꯩꯅ ꯍꯥꯏꯁꯤ ꯐꯥꯒꯤ ꯅꯠꯇꯦ꯫ ꯅꯪꯒꯤ ꯅꯨꯄꯤꯅ ꯂꯨꯗꯕꯗꯨꯒꯤ ꯃꯤꯅ ꯋꯥꯔꯤꯅꯕꯗ ꯂꯣꯏꯍꯧꯔꯦ꯫ ꯑꯩꯅꯦ ꯑꯗꯨ ꯇꯥꯔꯒ ꯈꯣꯏꯗꯧ ꯁꯥꯎꯒꯠꯂꯒ ꯂꯥꯛꯂꯤꯕꯅꯤ꯫" "ꯂꯣꯏꯔꯦꯍꯦ, ꯏꯃꯥꯁꯨꯕ꯫ ꯅꯃꯧ ꯅꯨꯄꯤꯒꯤ ꯃꯔꯝꯗ ꯃꯤꯅ ꯊꯤꯅ ꯉꯥꯡꯅꯔꯒ ꯑꯣꯟꯁꯤꯟꯅꯔꯒ ꯈꯠꯅꯒꯦ ꯍꯥꯏꯗ ꯁꯥꯎꯅ ꯍꯜꯂꯛꯂꯒ ꯅꯃꯧ ꯅꯨꯄꯤꯗꯨꯕꯨ ꯑꯣꯏꯅ ꯇꯥꯏꯅꯩꯅꯦ꯫ ꯃꯁꯤꯗꯤ ꯄꯨꯔꯥ ꯃꯑꯣꯡ ꯑꯃꯅꯤꯅꯦ꯫ ꯃꯥꯒꯤ ꯅꯨꯄꯤꯁꯦ ꯃꯣꯠꯂꯤ, ꯅꯥꯟꯗꯦ ꯍꯥꯏꯗꯅ ꯃꯤꯅ ꯅꯣꯛꯅꯩ꯫ ꯃꯇꯨꯁꯦ ꯂꯨ ꯅꯥꯜꯂꯨ ꯍꯥꯏꯒꯗ꯭ꯔꯥ ꯍꯥꯏꯔꯒ ꯄꯥꯎ ꯇꯝꯂꯨꯕ ꯑꯩ ꯑꯣꯏꯅ ꯑꯣꯟꯁꯤꯟꯅꯔꯒ ꯈꯠꯅꯗꯦ ꯍꯥꯏꯅ ꯑꯗꯨꯝ ꯑꯣꯟꯈꯠꯂꯛꯂꯒ ꯃꯥꯒꯤ ꯅꯨꯄꯤꯁꯦ ꯀꯟꯈꯠꯂꯒ ꯍꯥꯏꯖꯤꯜꯂꯛꯏꯅꯦ꯫" "ꯏꯃꯥ, ꯀꯟꯈꯠꯄꯒꯤ ꯋꯥ ꯅꯠꯇꯦꯕ꯫ ꯃꯤꯅ ꯅꯃꯧ ꯅꯨꯄꯤꯒꯤ ꯃꯔꯝꯗ ꯍꯨꯟ ꯍꯨꯟꯗꯅ ꯉꯥꯡꯂꯗꯤ ꯏꯃꯥꯅ ꯑꯍꯜ ꯑꯃ ꯑꯣꯏꯅ ꯃꯌꯥꯝꯗꯣ ꯉꯥꯛꯊꯣꯛꯇꯧꯕ ꯅꯠꯇ꯭ꯔꯥ ꯍꯥꯏ ꯋꯥꯅꯤ꯫" "ꯍꯣꯅꯦ, ꯑꯔꯥꯟꯕ ꯋꯥ ꯍꯥꯏꯕ ꯑꯣꯏꯔꯕꯗꯤ ꯑꯣꯟꯁꯤꯟꯅꯗꯨꯅ ꯈꯠꯅꯕ ꯌꯥꯕ꯫ ꯑꯗꯨꯗꯤ ꯅꯠꯇꯦ꯫ ꯃꯤꯅ ꯑꯆꯨꯝꯕ ꯍꯥꯏꯕꯅꯤꯅ ꯀꯃꯥꯏꯅ ꯑꯣꯟꯁꯤꯟꯅꯔꯒ ꯈꯠꯅꯅꯤ? ꯑꯗꯨꯅ ꯅꯇꯨꯗꯣ ꯃꯁꯥ ꯈꯔ ꯈꯔ ꯇꯔꯨ ꯇꯅꯥꯟꯅꯅꯦ ꯂꯩꯌꯣ ꯍꯥꯏꯌꯨ꯫" ꯍꯥꯏꯔꯝꯂꯒ ꯃꯃꯥꯗꯨꯗꯤ ꯁꯧ ꯁꯧ ꯂꯥꯎꯅ ꯏꯃꯨꯡꯗ ꯆꯪꯈꯤꯔꯝꯃꯤ꯫ ꯄꯥꯛꯄꯁꯨ ꯃꯃꯥꯅ ꯍꯥꯏꯕꯗꯨꯗ ꯃꯥꯒꯤ ꯅꯨꯄꯤ ꯀꯧꯕꯅꯤꯅ ꯀꯟꯈꯠꯄꯒꯤ ꯋꯥꯅꯤ꯫ ꯑꯗꯨꯕꯨ ꯋꯥꯗꯨ ꯃꯥꯒꯤ ꯅꯨꯄꯤꯗ ꯇꯝꯗꯕ ꯌꯥꯗꯦ ꯈꯟꯅ ꯃꯥꯒꯤ ꯅꯨꯄꯤꯗ ꯃꯃꯥꯅ ꯈꯖꯤꯛ ꯉꯥꯡꯂꯝꯕꯗꯨ ꯃꯥꯅ ꯈꯔ ꯍꯦꯟꯖꯤꯟꯅ ꯇꯝꯂꯨꯕꯅꯤ꯫ ꯑꯗꯨꯕꯨ ꯊꯥꯖꯃꯥꯟꯕꯤ ꯃꯥꯗꯤ ꯅꯥꯆꯨꯡꯂꯝꯗꯦ꯫ ꯃꯥꯗꯤ ꯃꯁꯥꯒꯤꯁꯨ ꯌꯥꯝꯅ ꯇꯟꯖꯕꯅꯤ꯫ ꯑꯗꯨꯅ ꯃꯤꯅ ꯉꯥꯡꯅꯤꯡ ꯉꯥꯡꯖꯕ, ꯑꯩꯒꯤ ꯍꯥꯏꯕꯨ ꯆꯥꯐꯝ ꯊꯣꯛꯄ ꯈꯔ ꯆꯥꯔꯒ ꯁꯨꯐꯝ ꯊꯣꯛꯄ ꯈꯔ ꯁꯨꯔꯒ ꯂꯣꯏꯔꯦ ꯍꯥꯏꯅ ꯈꯟꯖꯅ ꯍꯤꯡꯖꯕꯅꯤ꯫ ꯑꯗꯨꯝꯅ ꯑꯗꯨꯝ ꯍꯧꯈꯤꯕꯅ ꯃꯆꯥ ꯑꯃꯁꯨ ꯌꯥꯎꯔꯛꯂꯝꯃꯤ꯫ ꯃꯇꯝꯗꯨ ꯐꯥꯎꯕ ꯅꯣꯡꯃꯇ ꯈꯪꯈꯜ ꯅꯨꯡꯈꯜ ꯁꯨꯕꯒꯤ, ꯀꯥ ꯅꯨꯡ ꯇꯔꯨ ꯇꯅꯥꯟꯕꯒꯤ ꯋꯥꯈꯜ ꯅꯣꯡꯃꯇ ꯂꯩꯕ ꯅꯠꯇꯦ꯫ ꯃꯆꯥꯁꯨ ꯌꯥꯎꯁꯤꯜꯂꯛꯄ ꯃꯇꯝ ꯑꯗꯨꯗꯗꯤ ꯑꯉꯥꯡꯒꯤ ꯃꯊꯤ ꯃꯌꯨꯡꯒ ꯃꯦꯟ ꯇꯥꯗꯕꯗꯨꯅ ꯃꯣꯝꯄꯥꯛ ꯅꯨꯡꯄꯥꯛꯀꯗꯨ ꯃꯣ ꯆꯦꯟꯕ ꯍꯧꯔꯛꯂꯝꯃꯤ꯫ ꯑꯗꯨꯅ ꯑꯄꯤꯛꯄ ꯑꯉꯥꯡ ꯑꯗꯨꯗ ꯃꯥꯅ ꯆꯤꯛꯂꯕꯅꯤꯅ ꯄꯪꯀꯞꯇ ꯀꯞꯂꯝꯃꯤ꯫ ꯊꯥꯖꯃꯥꯟꯕꯤ ꯑꯄꯤꯛꯄ ꯃꯆꯥꯗꯨꯅ ꯊꯦꯝꯕ ꯌꯥꯗ ꯄꯪꯀꯞꯇ ꯀꯞꯄꯗꯨꯗ ꯈꯣꯏꯗꯧꯗꯨ ꯂꯪꯈꯠꯂꯛꯇꯨꯅ ꯁꯥꯎꯔꯤ ꯁꯥꯎꯔꯤ, "ꯉꯁꯤꯅꯦ ꯀꯣꯛ ꯏꯁꯤ ꯀꯥꯔꯛꯇꯅ ꯃꯁꯤꯒꯤ ꯑꯉꯥꯡꯁꯦ ꯊꯣꯛ ꯂꯩꯃꯥꯏꯗ ꯄꯣꯞ ꯂꯥꯎꯅ ꯊꯥꯗꯅꯤ꯫ ꯁꯣꯏꯔꯣꯏꯕ, ꯃꯥꯏꯔꯦꯜ ꯀꯥꯏꯒꯨꯝ ꯀꯥꯏꯅꯤ ꯈꯪꯗ꯭ꯔꯤ꯫ ꯍꯩ ꯍꯩ, ꯑꯉꯥꯡꯗ ꯑꯗꯨꯝꯅ ꯍꯥꯏꯕ ꯍꯧꯅꯗꯦꯅꯦ꯫ ꯑꯉꯥꯡꯗꯨꯅ ꯀꯞꯂꯤꯕꯗꯣ ꯃꯔꯝ ꯑꯃꯗꯤ ꯂꯩꯔꯝꯒꯅꯤꯅꯦ꯫ ꯃꯕꯨꯛ ꯂꯥꯝꯕꯔꯥ ꯀꯔꯤꯅꯣ ꯑꯣꯏꯔꯝꯒꯅꯤ꯫ ꯃꯕꯨꯛꯇꯤ ꯄꯤꯊꯛꯈꯤꯕꯗ ꯉꯥꯏꯔꯤꯕꯅꯤ꯫ ꯑꯗꯨꯗꯤ ꯀꯔꯤꯒꯤ ꯑꯣꯏꯔꯤꯕꯅꯣ ꯍꯥꯏꯗꯨ ꯌꯦꯡꯉꯨꯅꯦ꯫ ꯈꯪꯗꯦꯗ ꯏꯃꯥ, ꯑꯩ ꯀꯩꯗꯧꯗꯣꯏꯅꯣ, ꯀꯩꯗꯧꯔꯕꯅꯣ ꯈꯪꯗꯦꯕ꯫ ꯀꯔꯥꯏ ꯀꯔꯥꯏ, ꯑꯩ ꯌꯦꯡꯒꯦ ꯏꯁꯨꯗꯣ, ꯑꯩꯉꯣꯟꯗ ꯄꯤꯔꯛꯑꯣ꯫ ꯏꯁꯦ, ꯏꯃꯥꯅ ꯄꯝꯂꯒ ꯀꯞꯄꯁꯦ ꯈꯔ ꯐꯕ꯭ꯔꯥ ꯑꯃꯨꯛꯇ ꯌꯦꯡꯕꯤꯌꯨ꯫ ꯀꯔꯥꯏ ꯀꯔꯥꯏ, ꯏꯁꯨ ꯊꯣꯏꯕ, ꯑꯕꯣꯛꯅ ꯄꯝꯒꯦ ꯂꯥꯛꯑꯣ" ꯍꯥꯏꯅ ꯀꯕꯣꯛꯂꯩꯅ ꯃꯁꯨ ꯅꯨꯄꯥꯗꯨ ꯃꯃꯧ ꯅꯨꯄꯤꯗꯒꯤ ꯍꯦꯛ ꯂꯧꯕꯒ ꯍꯥꯏꯐꯦꯠ ꯌꯦꯡꯊꯔꯛꯄꯗ ꯃꯊꯕꯥꯛ ꯃꯄꯥꯗꯨ ꯏꯉꯥꯡ ꯉꯥꯡꯅ ꯄꯣꯝꯈꯠꯂꯤꯕꯗꯨ ꯎꯕꯗ, "ꯏꯁꯦ, ꯑꯉꯥꯡꯁꯤꯗꯤ ꯀꯥꯡꯅ ꯆꯤꯛꯈ꯭ꯔꯕ ꯃꯥꯜꯂꯤꯅꯦ꯫ ꯑꯁꯤꯅꯅꯤꯅꯦ ꯃꯥꯅ ꯉꯁꯥꯏꯗꯤ ꯀꯞꯂꯤꯕꯁꯦ꯫ ꯀꯥꯏꯗꯩ ꯀꯥꯡꯅꯣꯗ? ꯑꯉꯥꯟꯕꯁꯤꯗꯕꯨ ꯑꯃꯠꯇꯁꯨ ꯄꯥꯏꯗꯅ ꯀꯃꯥꯏ ꯆꯤꯛꯇꯣꯏꯅꯣ? ꯏ, ꯀꯩꯅꯣ ꯆꯤꯛꯂꯛꯂꯤꯕꯁꯤꯗꯤ? ꯏ, ꯁꯤꯗꯤ ꯃꯥꯅꯤꯅꯦ꯫ ꯑꯁꯤꯅꯅꯤꯅꯦ ꯑꯉꯥꯡꯁꯦ ꯄꯪꯀꯞꯇ ꯀꯞꯂꯤꯕꯁꯦ꯫ ꯀꯥꯡꯈꯜ ꯅꯨꯡꯈꯜꯁꯤ ꯍꯥꯏꯒꯠꯇꯅ ꯃꯣꯝꯄꯥꯛ ꯅꯨꯡꯄꯥꯛꯀꯁꯦ ꯇꯔꯨ ꯇꯅꯥꯟꯅ ꯊꯝꯃꯣ ꯍꯥꯏꯁꯦ ꯌꯥꯕ ꯀꯧꯕ ꯂꯩꯇꯦ꯫ ꯂꯨꯗ ꯅꯥꯟꯗꯅ ꯀꯔꯤ ꯁꯥꯔꯤ ꯍꯧꯖꯤꯛꯇꯤ? ꯍꯥ? ꯃꯣ ꯆꯦꯜꯂꯦꯕ꯫ ꯑꯁ, ꯏꯃꯥ, ꯁꯤꯗꯤ ꯃꯄꯥꯜꯗ ꯌꯦꯟ ꯅꯨꯡ ꯂꯣꯏꯕꯒꯤꯅꯤꯕ꯫ ꯍꯥꯟꯅꯗꯤ ꯀꯩꯁꯨ ꯇꯧꯔꯝꯕ ꯅꯠꯇꯦ꯫ ꯍꯟꯗꯛ ꯌꯦꯟ ꯂꯣꯏꯕꯁꯤꯗ ꯌꯦꯟꯗꯒꯤ ꯂꯥꯟꯁꯤꯜꯂꯛꯄꯅꯤ꯫ ꯌꯦꯟꯂꯤꯛ ꯑꯣꯏꯔꯝꯒꯅꯤ꯫ ꯑꯗꯨ ꯑꯗꯥ ꯈꯪꯗꯦ꯫ ꯅꯥꯁꯤꯛ ꯃꯅꯥꯒꯗꯣ ꯈꯔ ꯍꯦꯛꯂꯒ ꯃꯣꯝꯄꯥꯛ ꯃꯈꯥꯁꯤꯗ ꯊꯝꯃꯨ꯫ ꯃꯥ ꯐꯕꯅꯤ, ꯅꯠꯇ꯭ꯔꯕꯗꯤ ꯑꯉꯥꯡꯁꯦ ꯃꯥꯅ ꯆꯤꯛꯄꯗ ꯑꯃꯨꯛꯇꯣꯏꯕ ꯀꯞꯇꯅ ꯑꯗꯨꯝ ꯂꯩꯕ ꯇꯥꯔꯦ꯫ ꯏꯁꯨ ꯀꯞꯍꯟꯕ ꯌꯥꯕ ꯅꯠꯇꯦ" ꯍꯥꯏꯅ ꯀꯕꯣꯛꯂꯩꯗꯨ ꯉꯥꯡ ꯉꯥꯡꯗꯅ ꯃꯁꯨꯗꯨ ꯊꯦꯝꯂꯝꯃꯤ꯫ ꯑꯉꯥꯡ ꯑꯗꯨꯁꯨ ꯃꯕꯣꯛꯅ ꯄꯝꯂꯒ ꯅꯥꯟꯕꯣꯏ ꯀꯩꯕꯣꯏ ꯇꯧꯕꯗꯨꯗ ꯃꯥꯅ ꯆꯤꯛꯄ ꯂꯦꯞꯄꯒ ꯈꯔ ꯅꯦ ꯇꯥꯔꯛꯇꯨꯅ ꯀꯞꯄꯗ ꯋꯥꯔꯨꯕꯒꯤ ꯑꯗꯨꯃꯛ ꯃꯕꯣꯛꯀꯤ ꯇꯝꯄꯥꯛ ꯑꯗꯨꯗ ꯇꯨꯝꯊꯣꯛꯈꯤꯔꯝꯃꯤ꯫ "ꯁꯦ ꯁꯦ, ꯑꯉꯥꯡꯁꯤ ꯇꯨꯝꯈ꯭ꯔꯦ, ꯐꯖꯅ ꯇꯨꯝꯍꯟꯕꯤꯔꯣ꯫ ꯃꯥ ꯅꯨꯡꯗꯨ ꯆꯤꯛꯇꯅꯕ ꯐꯖꯅ ꯁꯦꯟꯅꯧ꯫ ꯅꯣꯏꯅꯦ, ꯅꯣꯏ ꯍꯥꯏꯔꯤꯁꯤꯅꯤ, ꯂꯨ ꯅꯥꯜꯂꯣꯁꯤ ꯌꯥꯗꯦꯕ꯫ ꯃꯣ ꯆꯦꯜꯂꯕ ꯅꯣꯏꯅ ꯂꯨ ꯅꯥꯟꯗ꯭ꯔꯒ ꯏꯁꯨ ꯑꯁꯤꯗ ꯑꯣꯏꯅ ꯆꯤꯛꯄꯗꯤ ꯆꯤꯛꯂꯦꯕꯁꯦ ꯀꯔꯤ ꯁꯥꯔꯒꯦꯕ?" ꯍꯥꯏꯅ ꯀꯕꯣꯛꯂꯩꯗꯨ ꯃꯥꯒꯤ ꯉꯥꯡꯐꯝ ꯊꯣꯛꯄ ꯉꯥꯡꯂꯝꯃꯤ꯫ ꯃꯃꯧ ꯅꯨꯄꯤ ꯑꯗꯨꯁꯨ ꯃꯅꯦꯝꯅꯒ ꯉꯥꯡꯂꯤꯕꯗꯨ ꯈꯖꯤꯛ ꯐꯥꯎꯕ ꯃꯅꯥꯗ ꯍꯥꯞꯄ ꯅꯠꯇꯦ꯫ ꯃꯥꯒꯤ ꯊꯣꯛꯄꯅꯤ ꯂꯩꯔꯤꯕꯗꯨ꯫ ꯎꯄꯥꯏ ꯂꯩꯇ ꯀꯕꯣꯛꯂꯩ ꯃꯃꯧꯗ ꯍꯥꯏꯕꯅꯗꯤ ꯀꯥꯟꯅꯔꯣꯏ ꯈꯪꯕꯅ ꯃꯆꯥꯅꯨꯄꯥꯗꯨ ꯑꯣꯏꯅ ꯆꯩ ꯊꯥꯡꯗꯨꯅ ꯀꯥꯅꯨꯡꯗꯨ ꯈꯔ ꯈꯔꯗꯤ ꯂꯣꯏꯁꯤꯟꯍꯜꯂꯝꯃꯤ꯫ ꯑꯗꯨꯝꯅ ꯃꯇꯝ ꯈꯔ ꯍꯧꯈ꯭ꯔꯕ ꯇꯨꯡꯗꯗꯤ ꯑꯉꯥꯡꯗꯨꯅ ꯊꯥꯕꯨꯡ ꯑꯍꯨꯝꯃꯨꯛ ꯍꯥꯏꯔꯛꯄꯗꯒꯤ ꯍꯧꯔꯒ ꯍꯞꯇꯥ ꯈꯨꯗꯤꯡ ꯄꯦꯠ ꯄꯦꯠ ꯇꯧꯗꯨꯅ ꯅꯥꯕ ꯁꯨꯡꯂꯦꯞ ꯂꯦꯞꯂꯝꯗꯦ꯫ ꯑꯗꯨꯝꯅ ꯅꯥꯕ ꯇꯣꯏꯃꯟꯕꯗꯨꯗ ꯃꯅꯦꯝ ꯏꯕꯦꯝꯃꯗꯨꯅ ꯃꯁꯨ ꯀꯧꯕꯅꯤꯅ ꯄꯥꯈꯠꯅ ꯉꯥꯡꯕ ꯂꯦꯞꯂꯝꯗꯦ꯫ ꯅꯣꯡꯃꯁꯨ ꯑꯉꯥꯡꯗꯨ ꯃꯁꯥꯗꯨ ꯀꯟꯅ ꯂꯥꯏꯍꯧ ꯍꯧꯔꯛꯄꯗꯒꯤ ꯃꯥꯏꯕ ꯃꯥꯏꯕꯤ ꯂꯥꯛꯅꯗꯨꯅ ꯍꯣꯠꯅꯕꯗꯒꯤ ꯈꯔꯗꯤ ꯍꯟꯊꯈꯤꯔꯝꯃꯤ꯫ ꯑꯁꯨꯝꯅ ꯅꯦ ꯇꯥꯕꯒ ꯀꯕꯣꯛꯂꯩꯒꯤ ꯍꯧꯅꯕꯤ ꯉꯥꯡꯕꯤꯗꯨ ꯍꯧꯔꯛꯂꯝꯃꯤ꯫ "ꯍꯥꯏ ꯃꯧꯋꯥ, ꯅꯣꯏꯕꯨ ꯑꯉꯥꯡꯁꯦ ꯅꯥꯕ ꯇꯣꯏꯃꯟꯈ꯭ꯔꯦꯅꯦ꯫ ꯀꯥ ꯅꯨꯡꯒꯗꯨ ꯈꯔ ꯇꯔꯨ ꯇꯅꯥꯜꯂꯨ ꯀꯩꯗꯧꯒꯦ ꯅꯣꯏꯕꯨ? ꯃꯤ ꯌꯦꯡꯉꯣ, ꯊꯪꯅꯕꯒꯤ ꯅꯆꯦ ꯑꯁꯤꯅ ꯊꯈꯥꯏꯒꯤꯅꯤ꯫ ꯐꯃꯨꯡ ꯐꯅꯨꯡ ꯐꯤꯔꯣꯜ ꯁꯨꯔꯤꯕ, ꯀꯥ ꯅꯨꯡ ꯁꯤꯠ ꯁꯤꯠ ꯅꯥꯟꯅ ꯂꯩꯔꯤꯕ꯫ ꯃꯥꯗ ꯅꯠꯇꯦ, ꯑꯇꯩ ꯃꯧ ꯃꯆꯥ ꯑꯉꯥꯡ ꯆꯦꯟꯕꯁꯤꯡꯁꯤꯁꯨꯅꯤ, ꯃꯁꯥ ꯅꯥꯟꯅ ꯅꯥꯟꯅ ꯂꯩꯕꯅꯤꯅ ꯀꯅꯥꯒꯤ ꯃꯆꯥ ꯃꯁꯨ ꯅꯥꯟꯅꯒꯦ ꯌꯦꯡꯉꯨ꯫ ꯑꯩꯈꯣꯏꯒꯤ ꯑꯉꯥꯡꯁꯤꯅ ꯈꯤꯠ ꯍꯦꯜꯂꯦ ꯅꯥꯔꯤꯁꯦ꯫ ꯅꯣꯏꯕꯨ ꯈꯤꯇꯗꯤ ꯇꯔꯨ ꯇꯅꯥꯜꯂꯒ ꯑꯉꯥꯡꯁꯦ ꯅꯥꯗꯅꯕ ꯍꯣꯠꯅꯧ ꯀꯩꯗꯧꯒꯦ? ꯑꯗꯨꯒꯅꯦ, ꯆꯥꯕꯗꯨꯁꯨ ꯈꯔ ꯖꯣꯇꯣꯟ ꯇꯧꯀꯣ꯫ ꯃꯧꯅꯦ ꯇꯧꯔꯤꯁꯤꯅ ꯇꯨꯝꯕꯒ ꯆꯥꯕꯒꯗꯅꯤ ꯃꯥꯅ ꯈꯜꯂꯤꯕꯁꯦ꯫ ꯃꯆꯥ ꯆꯦꯜꯂꯦ ꯍꯥꯏꯗꯅ ꯃꯀꯥ ꯅꯥꯟꯕꯒꯤ ꯋꯥꯁꯨ ꯇꯧꯗꯦ, ꯆꯥꯅꯤꯡ ꯆꯥꯅꯤꯡꯕ ꯆꯥꯁꯤꯜꯂꯒ ꯃꯆꯥꯁꯦ ꯅꯥꯒꯅꯤ ꯌꯦꯛꯀꯅꯤꯁꯨ ꯈꯟꯗꯦ" ꯍꯥꯏꯅ ꯉꯥꯡꯂꯤ꯫ ꯇꯁꯦꯡꯕꯗꯤ ꯃꯃꯧ ꯑꯗꯨꯕꯨ ꯅꯨꯡꯁꯤꯗꯕꯒꯤ ꯉꯥꯡꯕꯗꯤ ꯅꯠꯇꯦ꯫ ꯇꯔꯨ ꯇꯅꯥꯟꯅ ꯂꯩꯔꯒ ꯏꯃꯨꯡ ꯃꯅꯨꯡꯗ ꯑꯅꯥ ꯑꯌꯦꯛ ꯂꯩꯇꯅ ꯏꯪꯅ ꯆꯤꯛꯅ ꯂꯩꯕꯗꯨ ꯄꯥꯝꯕꯒꯤ ꯉꯥꯡꯖꯕꯅꯤ꯫ ꯑꯗꯨꯕꯨ ꯃꯃꯧꯗꯨꯅꯗꯤ ꯃꯅꯦꯝꯅ ꯃꯥꯕꯨ ꯌꯦꯡꯁꯤꯜꯂꯦ ꯈꯟꯅ ꯁꯥꯎꯕꯤꯔꯝꯃꯤ꯫ ꯃꯅꯦꯝꯗ ꯅꯠꯇꯦ, ꯃꯄꯥꯝꯂꯣꯝꯒꯤ ꯃꯤ ꯂꯥꯛꯂꯕꯁꯨ ꯂꯨ ꯅꯥꯟꯅ ꯂꯩꯌꯨ ꯍꯥꯏꯔꯨꯕ ꯈꯨꯗꯤꯡ ꯃꯥꯅ ꯂꯣꯏꯅ ꯁꯥꯎꯕꯅꯤ꯫ ꯑꯗꯨꯕꯨ ꯅꯣꯡꯃꯒꯤ ꯅꯨꯃꯤꯠꯇꯗꯤ ꯑꯄꯤꯛꯄ ꯃꯆꯥꯗꯣ ꯌꯦꯡꯂꯤꯕ ꯃꯥꯏꯕꯗꯨꯅ ꯉꯛꯄꯣꯏ ꯀꯔꯤꯕꯣꯏ ꯆꯤꯡꯅꯅ, "ꯑꯉꯥꯡ ꯍꯥꯏꯕꯁꯤ ꯈꯔꯕꯨꯗꯤ ꯑꯗꯨꯝ ꯅꯥꯅꯩ꯫ ꯑꯗꯣ ꯅꯣꯏꯒꯤ ꯑꯉꯥꯡꯁꯤꯅ ꯈꯔ ꯈꯤꯠ ꯍꯦꯟꯅ ꯅꯥꯔꯤꯕꯁꯤ ꯀꯔꯤꯒꯤꯅꯣ ꯈꯟꯕꯗ ꯑꯩꯗꯤ ꯀꯣꯛꯁꯤ ꯃꯝꯃꯦ꯫" "ꯇꯥꯗ, ꯇꯁꯦꯡꯅ ꯍꯥꯏꯗꯣꯛꯄꯗ ꯏꯀꯥꯏꯔꯕ ꯋꯥꯔꯤꯅꯤꯗ꯫" "ꯀꯔꯤꯒꯤ ꯃꯇꯥꯡꯅꯣ? ꯅꯠꯇꯦ, ꯃꯃꯥꯅ ꯆꯥꯕ ꯊꯛꯄꯗ ꯀꯥꯝꯕꯒꯤꯔꯥ?" "ꯇꯥꯗ, ꯌꯥꯝꯅ ꯀꯥꯝꯕꯒꯤꯕꯨꯗꯤ ꯅꯠꯇꯦꯗ꯫ ꯃꯥꯒꯤ ꯍꯥꯏꯕꯕꯨ ꯃꯁꯥ ꯅꯥꯟꯖꯕ ꯍꯩꯇꯦ꯫ ꯑꯅꯝꯕ ꯃꯇꯝꯗ ꯆꯃꯣꯠꯅꯔꯒꯗ ꯂꯩꯒꯜꯂꯤ꯫" ꯏꯍꯦ, ꯑꯗꯨꯗꯤ ꯀꯥꯏꯗꯒꯤ ꯌꯥꯒꯗꯒꯦ? ꯑꯃꯣꯠ ꯑꯀꯥꯏ ꯂꯨꯗ ꯅꯥꯟꯗꯕ ꯍꯥꯏꯁꯤꯗꯤ ꯑꯅꯥ ꯑꯌꯦꯛ, ꯂꯥꯏꯊꯨꯡ ꯂꯥꯏꯅꯥꯒꯤ ꯍꯧꯔꯛꯐꯝꯅꯤ ꯍꯥꯏꯔꯤꯕ꯫ ꯑꯗꯨꯒꯤꯁꯨ ꯃꯊꯛꯇ ꯃꯥꯗꯤ ꯑꯉꯥꯡ ꯅꯧꯅ ꯆꯦꯟꯕꯅꯤꯅ ꯍꯥꯟꯅ ꯂꯨ ꯅꯥꯟꯗ꯭ꯔꯕꯁꯨ ꯍꯧꯖꯤꯛꯇꯤ ꯂꯨꯗ ꯅꯥꯟꯗꯕ ꯌꯥꯗꯕꯅꯤ꯫ ꯎꯐꯨꯜ ꯑꯃꯣꯠ ꯑꯀꯥꯏ ꯍꯥꯏꯕꯁꯤ ꯑꯍꯜ ꯑꯩꯈꯣꯏꯗꯒꯤ ꯑꯉꯥꯡꯅ ꯑꯃꯨꯛ ꯍꯦꯟꯅ ꯁꯟꯗꯣꯛꯄꯅꯤ꯫ ꯃꯗꯨꯅ ꯑꯣꯏꯕ ꯇꯥꯏꯗꯅ ꯑꯉꯥꯡ ꯑꯁꯤꯅ ꯄꯦꯠ ꯄꯦꯠ ꯇꯨꯁꯣꯟ ꯃꯥꯟꯁꯣꯟꯗꯅ ꯑꯗꯨꯝ ꯂꯩꯔꯤꯕꯁꯦ꯫ ꯍꯩ ꯍꯩ, ꯏꯕꯦꯝꯃ, ꯏꯄꯟ ꯋꯥ ꯍꯥꯏꯒꯦ꯫ ꯑꯧ ꯏꯄꯟ, ꯍꯥꯏꯕꯤꯌꯨ꯫ ꯌꯦꯡꯉꯣꯏ, ꯑꯍꯥꯎꯕꯁꯨ ꯆꯥꯗꯧ, ꯁꯨꯕꯁꯨ ꯇꯜꯂꯣꯏꯗꯕꯅꯤ꯫ ꯈ꯭ꯋꯥꯏ ꯃꯔꯨ ꯑꯣꯏꯅ ꯅꯥꯗ ꯌꯦꯛꯇꯅ ꯂꯩꯒꯦ ꯍꯥꯏꯔꯕꯗꯤ ꯇꯔꯨ ꯇꯅꯥꯟꯕꯁꯨ ꯇꯝꯒꯗꯧꯕꯅꯤ꯫ ꯇꯔꯨ ꯇꯅꯥꯟꯅꯕꯨ ꯂꯩꯔꯕꯗꯤ ꯋꯥꯈꯜꯁꯨ ꯅꯨꯡꯉꯥꯏꯕꯅꯤ꯫ ꯋꯥꯈꯜꯅꯕꯨ ꯅꯨꯡꯉꯥꯏꯔꯕꯗꯤ ꯂꯥꯏꯅꯥ ꯇꯤꯟꯅꯥꯁꯨ ꯆꯪꯗꯕꯅꯤ꯫ ꯐꯔꯦ ꯐꯔꯦ, ꯉꯁꯤꯒꯤꯗꯤ ꯏꯄꯟꯁꯨ ꯍꯟꯈ꯭ꯔꯒꯦ꯫ ꯍꯣꯏ ꯏꯄꯟ, ꯇꯥꯔꯦꯗꯅ ꯍꯥꯏꯔꯝꯂꯤꯗꯣ, ꯑꯩꯅ ꯍꯥꯏꯖꯤꯟꯕ ꯅꯠꯇꯦ ꯁꯤ꯫ ꯏꯁꯥ ꯏꯔꯨ ꯀꯥꯅꯨꯡ ꯃꯣꯠꯄꯁꯤ ꯂꯥꯏꯅꯥ ꯄꯨꯝꯕꯒꯤ ꯍꯧꯔꯛꯐꯝ ꯑꯣꯏꯔꯤꯕꯅꯤ꯫ ꯑꯍꯜ ꯑꯩꯈꯣꯏꯗꯤ ꯑꯃꯨꯛ ꯈꯔ ꯐꯩ, ꯑꯉꯥꯡ ꯃꯣꯏꯗꯤ ꯑꯗꯨꯒꯨꯝꯕꯗꯣ ꯌꯥꯗꯕꯅꯤꯅꯦ꯫ ꯏꯃꯧ ꯏꯕꯦꯝꯃ ꯅꯪꯕꯨ ꯋꯥꯈꯜ ꯇꯥꯎꯅꯦ꯫ ꯏꯃꯥ, ꯉꯁꯤꯗꯒꯤ ꯅꯃꯧ ꯋꯥꯈꯜ ꯇꯥꯖꯔꯦ꯫ ꯀꯥ ꯅꯨꯡ ꯁꯦꯡꯗꯣꯛꯇꯨꯅ ꯏꯃꯨꯡ ꯃꯅꯨꯡ ꯄꯨꯝꯕ ꯉꯁꯤꯗꯒꯤ ꯇꯔꯨ ꯇꯅꯥꯜꯂꯒꯦ꯫ ꯏꯆꯥꯒꯤ ꯊꯋꯥꯏꯗꯒꯤ ꯍꯦꯟꯕ ꯂꯩꯇꯦ꯫ ꯏꯆꯥꯒꯤꯗꯃꯛ ꯑꯩ ꯇꯔꯨ ꯇꯅꯥꯟꯕꯤ ꯃꯧ ꯑꯃ ꯍꯥꯏꯕꯗꯣ ꯑꯣꯏꯔꯒꯦ꯫ ꯑꯁꯨꯝ ꯇꯧꯅ ꯅꯨꯃꯤꯠ ꯑꯗꯨꯗꯒꯤ ꯊꯥꯖꯃꯥꯟꯕꯤꯗꯨ ꯑꯔꯥꯟꯕ ꯊꯥꯗꯣꯛꯇꯨꯅ ꯇꯔꯨ ꯇꯅꯥꯟꯅ ꯂꯩꯕ ꯍꯧꯔꯛꯄꯗꯒꯤ ꯄꯦꯠ ꯄꯦꯠ ꯅꯥꯔꯝꯕ ꯇꯨꯁꯣꯟ ꯃꯥꯟꯁꯣꯟꯅ ꯂꯩꯔꯝꯕ ꯃꯆꯥꯗꯨ ꯈꯤꯡ ꯈꯤꯡ ꯂꯥꯎꯔꯛꯂꯝꯃꯤ꯫ ꯃꯆꯥ ꯃꯁꯨ ꯑꯣꯏꯕꯅ ꯅꯥꯗ ꯌꯦꯛꯇꯅ ꯈꯤꯡ ꯈꯤꯡ ꯂꯥꯎꯅ ꯂꯩꯕꯗꯨ ꯎꯔꯒ ꯃꯃꯥ ꯃꯄꯥ, ꯃꯄꯨ ꯃꯕꯦꯟ ꯃꯣꯏꯗ ꯍꯦꯟꯅ ꯍꯔꯥꯎꯖꯔꯝꯃꯤ, ꯅꯨꯡꯉꯥꯏꯖꯔꯝꯃꯤ꯫ ꯑꯗꯨꯝ ꯇꯧꯅ ꯇꯔꯨ ꯇꯅꯥꯟꯅ ꯏꯪꯅ ꯆꯤꯛꯅ ꯄꯥꯟꯈꯤꯔꯝꯃꯤ꯫